ꯄꯥꯎꯒꯤ ꯊꯧꯔꯝ ꯁꯔꯨꯛ ꯌꯥꯕꯤꯔꯤꯕ ꯈ꯭ꯋꯥꯏ ꯄꯨꯝꯅꯃꯛꯄꯨ ꯔꯥꯖꯦꯟ ꯈꯨꯝꯕꯨꯛꯁꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯍꯧꯖꯤꯛ ꯏꯔꯝꯗꯝ ꯑꯃꯗꯤ ꯃꯄꯥꯟ ꯂꯝꯒꯤ ꯑꯣꯏꯕ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ꯍꯧꯖꯤꯛ ꯑꯍꯥꯟꯕꯗ ꯃꯔꯨꯑꯣꯏꯕ ꯄꯥꯎꯁꯤꯡ꯫ ꯑꯅꯧꯕ ꯂꯩꯉꯥꯛ ꯁꯦꯝꯍꯟꯕꯤꯔꯛꯂꯒꯅꯤ ꯍꯥꯏꯕꯒꯤ ꯃꯪꯂꯥꯟ ꯄꯨꯗꯨꯅ BJP, NPP, NPFꯀꯤ ꯂꯨꯆꯤꯡꯕ ꯑꯃꯗꯤ MLA 35ꯒꯤ ꯃꯊꯛꯇ ꯗꯤꯜꯂꯤꯗ ꯄꯥꯏꯁꯤꯟꯅꯈ꯭ꯔꯦ꯫ ꯏꯟꯗꯤꯄꯦꯟꯗꯦꯟ MLA ꯐꯥꯎꯕ ꯌꯥꯎꯈ꯭ꯔꯦ꯫ ꯆꯤꯐ ꯃꯤꯅꯤꯁꯇꯔꯒꯤ ꯂꯝꯖꯦꯟꯗ ꯕꯤꯔꯦꯟ, ꯁꯇ꯭ꯌꯕ꯭ꯔꯇ ꯑꯃꯁꯨꯡ ꯈꯦꯝꯆꯥꯟ ꯌꯥꯎꯔꯤ꯫ ꯑꯦꯖꯦꯟꯁꯤ꯫ ꯃꯊꯪꯒꯤ ꯃꯤꯈꯜ ꯅꯛꯁꯤꯜꯂꯛꯂꯕꯅꯤꯅ ꯑꯅꯧꯕ ꯄꯥꯔꯇꯤ NPP ꯇꯦꯔꯥ ꯂꯥꯏ ꯆꯣꯡꯊꯣꯔꯛꯂꯦ꯫ ꯑꯩꯈꯣꯏꯕꯨ ꯅꯝꯊꯔꯛꯂꯤꯕ ꯏꯟꯗꯤꯌꯥ ꯂꯩꯉꯥꯛꯀꯤ ꯁꯥꯖꯠ ꯌꯥꯕ ꯉꯝꯂꯣꯏ, ꯁꯣꯔꯥꯏꯁꯝ ꯃꯦꯝꯆꯥ꯫ ꯑꯃꯗꯤ ꯀꯨꯝꯖꯥ 2026-27ꯀꯤ ꯌꯨꯅꯤꯌꯟ ꯕꯖꯦꯠ ꯄꯨꯊꯣꯛꯈ꯭ꯔꯦ꯫ ꯅꯣꯔꯠ ꯏꯁ ꯁ꯭ꯇꯦꯠꯁꯤꯡꯗ ꯃꯤꯠꯌꯦꯡ ꯊꯝꯂꯕꯁꯨ ꯗꯣꯅꯔ ꯃꯤꯅꯤꯁꯇ꯭ꯔꯤꯒꯤ ꯁꯦꯟꯐꯝꯗꯤ ꯌꯥꯝꯅ ꯍꯦꯟꯒꯠꯍꯟꯗ꯭ꯔꯦ꯫ ꯍꯧꯖꯤꯛ ꯃꯈꯥ ꯇꯥꯕ ꯄꯥꯎ ꯄꯤꯖꯔꯤ꯫ ꯐꯦꯕ꯭ꯔꯨꯋꯥꯔꯤ 10, 2025ꯗꯒꯤ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯇꯔꯦꯠꯁꯨꯕ ꯁꯦꯁꯟ ꯍꯧꯗꯣꯛꯄꯒ ꯂꯣꯏꯅꯅ ꯆꯍꯤ ꯑꯗꯨꯒꯤ ꯑꯍꯥꯟꯕ ꯁꯦꯁꯟ ꯑꯣꯏꯒꯗꯕꯅꯤꯅ ꯒꯕꯔꯅꯔ AK ꯕꯂꯥꯅ ꯑꯦꯗ꯭ꯔꯦꯁ ꯇꯧꯅꯕ ꯌꯥꯎꯅ ꯁꯦꯁꯟ ꯑꯗꯨꯒꯤ ꯊꯧꯔꯥꯡ ꯄꯨꯝꯅꯃꯛ ꯂꯣꯏꯁꯤꯜꯂꯕ ꯃꯇꯨꯡ ꯐꯦꯕ꯭ꯔꯨꯋꯥꯔꯤ 8, 2028ꯗ ꯍꯣꯝ ꯃꯤꯅꯤꯁꯇꯔ ꯑꯃꯤꯠ ꯁꯥꯍꯅ ꯃꯇꯝ ꯑꯗꯨꯒꯤ ꯆꯤꯐ ꯃꯤꯅꯤꯁꯇꯔ ꯕꯤꯔꯦꯟꯕꯨ ꯗꯤꯜꯂꯤꯗ ꯀꯧꯔꯛꯄꯗꯒꯤ ꯅꯨꯃꯤꯠ ꯑꯗꯨꯒꯤ ꯅꯨꯃꯤꯗꯥꯡ ꯄꯨꯡ 8 ꯇꯥꯔꯝꯗꯥꯏꯗ ꯆꯠꯈ꯭ꯔꯕ ꯃꯇꯨꯡ ꯃꯊꯪꯒꯤ ꯅꯨꯃꯤꯠ ꯐꯦꯕ꯭ꯔꯨꯋꯥꯔꯤ ꯇꯥꯡ 9, 2025ꯗ BJPꯒꯤ ꯅꯣꯔꯠ ꯏꯁꯀꯤ ꯀꯣꯑꯣꯔꯗꯤꯅꯦꯇꯔ ꯁꯝꯕꯤꯠ ꯄꯇ꯭ꯔꯒ ꯍꯜꯂꯛꯃꯤꯟꯅꯍꯜꯂꯒ ꯒꯕꯔꯅꯔꯗ ꯐꯝ ꯊꯥꯗꯣꯛꯄꯒꯤ ꯆꯦꯔꯣꯜ ꯄꯤꯁꯤꯟꯈ꯭ꯔꯕ ꯃꯇꯨꯡ ꯐꯦꯕ꯭ꯔꯨꯋꯥꯔꯤ 13, 2025ꯗꯒꯤ ꯆꯂꯥꯏꯔꯛꯂꯤꯕ ꯄ꯭ꯔꯁꯤꯗꯦꯟꯠꯁ ꯔꯨꯜ ꯂꯩꯉꯥꯛꯀꯤ ꯃꯇꯝ ꯊꯥ ꯑꯁꯤꯒꯤ 12ꯗ ꯂꯣꯏꯔꯒꯗꯕꯅ ꯁꯦꯟꯇꯔꯒꯤ ꯂꯨꯆꯤꯡꯕꯁꯤꯡꯅ ꯑꯅꯧꯕ ꯂꯩꯉꯥꯛ ꯑꯃ ꯁꯦꯝꯅꯅꯕ ꯊꯧꯔꯥꯡ ꯇꯧꯔꯛꯄ꯭ꯔꯥ ꯅꯠꯇ꯭ꯔꯒ 12ꯁꯨꯕ ꯃꯅꯤꯄꯨꯔ ꯑꯦꯁꯦꯝꯕ꯭ꯂꯤ ꯗꯤꯖꯣꯜꯚ ꯇꯧꯅꯕ ꯊꯕꯛ ꯄꯥꯏꯈꯠꯂꯛꯄ꯭ꯔꯥ ꯍꯥꯏꯕ ꯋꯥꯍꯪ ꯑꯅꯤꯒꯤ ꯃꯅꯨꯡꯗ ꯑꯃ ꯁꯣꯏꯗꯅ ꯑꯣꯏꯔꯒꯗꯕ ꯃꯑꯣꯡꯗ ꯂꯥꯛꯅꯕ ꯈꯪꯍꯜꯂꯛꯈꯤꯕꯗꯒꯤ BJP, NPF ꯑꯃꯁꯨꯡ NPPꯒꯤ ꯂꯨꯆꯤꯡꯕ ꯑꯃꯁꯨꯡ MLAꯁꯤꯡ ꯌꯥꯎꯅ ꯃꯅꯤꯄꯨꯔꯒꯤ ꯂꯤꯗꯔ 35 ꯍꯦꯟꯕꯅ ꯑꯅꯧꯕ ꯂꯩꯉꯥꯛ ꯑꯃ ꯁꯦꯝꯍꯟꯕꯤꯔꯛꯂꯒꯅꯤ ꯍꯥꯏꯕꯒꯤ ꯃꯪꯂꯥꯟ ꯄꯨꯗꯨꯅ ꯉꯁꯤ ꯗꯤꯜꯂꯤꯗ ꯄꯥꯏꯁꯤꯟꯅꯈ꯭ꯔꯦ꯫ ꯃꯅꯤꯄꯨꯔꯗ ꯆꯂꯥꯏꯔꯛꯂꯤꯕ PR ꯂꯩꯉꯥꯛ ꯑꯁꯤꯒꯤ ꯑꯅꯤꯁꯨꯕ ꯊꯥ 6ꯀꯤ ꯃꯇꯝ ꯁꯥꯡꯗꯣꯛꯍꯜꯂꯛꯇꯨꯅ ꯆꯍꯤ ꯑꯃ ꯃꯄꯨꯡ ꯐꯥꯒꯗꯧꯔꯕ ꯑꯁꯤ ꯊꯥ ꯑꯁꯤꯒꯤ 2012ꯗꯅꯤ꯫ ꯃꯔꯝ ꯑꯁꯤꯅ ꯃꯈꯥ ꯇꯥꯅ ꯂꯩꯉꯥꯛ ꯃꯈꯜ ꯑꯁꯤ ꯁꯥꯡꯗꯣꯛꯍꯟꯕꯗ ꯇꯉꯥꯏ ꯐꯗꯅ ꯄꯥꯔꯂꯤꯌꯥꯃꯦꯟꯠꯀꯤ ꯑꯌꯥꯕ ꯂꯧꯒꯗꯕꯅ ꯁꯦꯟꯇꯔꯒꯤ ꯂꯨꯆꯤꯡꯕꯁꯤꯡꯒꯤ ꯃꯥꯏꯀꯩꯗꯒꯤ ꯁꯥꯡꯗꯣꯛꯍꯟꯕꯒꯤ ꯃꯍꯨꯠꯇ ꯇꯦꯟꯁꯤꯟꯍꯜꯂꯒ ꯃꯍꯧꯁꯥꯒꯨꯝꯅ ꯄꯣꯄꯨꯂꯔ ꯒꯚꯔꯟꯃꯦꯟꯠ ꯑꯃ ꯁꯦꯝꯕꯔꯣꯝꯗ ꯍꯦꯟꯅ ꯃꯤꯠꯌꯦꯡ ꯊꯝꯕꯒꯨꯝꯅ ꯎꯔꯤ꯫ ꯑꯗꯨꯝ ꯑꯣꯏꯅꯃꯛ, ꯉꯁꯤ ꯅꯨꯃꯤꯗꯥꯡ ꯐꯥꯎꯕꯗꯗꯤ BJPꯒꯤ ꯅꯦꯁꯅꯦꯜ ꯂꯤꯗꯔꯁꯤꯡ ꯑꯃꯁꯨꯡ ꯌꯨꯅꯤꯌꯟ ꯂꯩꯉꯥꯛꯀꯤ ꯂꯨꯆꯤꯡꯕꯁꯤꯡꯅ ꯊꯥ ꯑꯁꯤꯒꯤ 12ꯗ ꯂꯣꯏꯔꯒꯗꯕ ꯃꯅꯤꯄꯨꯔꯒꯤ PR ꯂꯩꯉꯥꯛꯀꯤ ꯃꯇꯝ ꯇꯦꯟꯁꯤꯜꯍꯜꯂꯒ ꯄꯣꯄꯨꯂꯔ ꯒꯚꯔꯟꯃꯦꯟꯠ ꯑꯃ ꯁꯣꯏꯗꯅ ꯊꯝꯂꯒꯅꯤ ꯍꯥꯏꯕ ꯑꯣꯐꯤꯁꯤꯌꯦꯜ ꯑꯣꯏꯕ ꯋꯥꯐꯝ ꯑꯃꯠꯇ ꯉꯥꯡꯊꯣꯔꯛꯄ ꯂꯩꯈꯤꯗ꯭ꯔꯤ꯫ ꯆꯩꯔꯛꯁꯤꯗ ꯃꯃꯥꯡ ꯊꯥꯒꯤ 28ꯗꯒꯤ ꯍꯧꯔꯛꯈꯤꯕ ꯄꯥꯔꯂꯤꯌꯥꯃꯦꯟꯠꯀꯤ ꯕꯖꯦꯠ ꯁꯦꯁꯟ ꯃꯅꯨꯡꯗ ꯂꯣꯛ ꯁꯚꯥꯗꯅ ꯃꯥꯔꯆ 10, 2026ꯇ ꯃꯅꯤꯄꯨꯔꯒꯤ ꯁꯦꯟꯕꯥ ꯆꯍꯤ 2026-27ꯀꯤ ꯕꯖꯦꯠ ꯄꯨꯊꯣꯛꯂꯒ ꯔꯥꯖ꯭ꯌ ꯁꯚꯥꯗꯅ ꯃꯥꯔꯆ 12, 2026ꯇ ꯄꯨꯊꯣꯛꯂꯒꯅꯤ ꯍꯥꯏꯅ ꯁꯚꯥ ꯑꯅꯤꯃꯛꯀꯤ ꯃꯥꯏꯀꯩꯗꯒꯤ ꯊꯣꯔꯛꯈꯤꯕ ꯕꯨꯂꯦꯇꯤꯟꯁꯤꯡꯗ ꯃꯌꯦꯛ ꯁꯦꯡꯅ ꯌꯥꯎꯔꯤꯕꯅꯤ꯫ ꯃꯔꯝꯁꯤꯡ ꯑꯁꯤꯅ ꯍꯧꯖꯤꯛ ꯐꯥꯎꯕꯒꯤ ꯑꯣꯏꯅꯗꯤ ꯃꯇꯝ ꯂꯣꯏꯁꯤꯜꯂꯛꯂꯕ PRꯒꯤ ꯂꯩꯉꯥꯛ ꯁꯥꯡꯗꯣꯛꯍꯟꯕꯒꯤ ꯃꯍꯨꯠꯇ ꯑꯅꯧꯕ ꯁ꯭ꯇꯦꯠ ꯂꯩꯉꯥꯛ ꯑꯃ ꯁꯣꯏꯗꯅ ꯂꯩꯍꯜꯂꯛꯀꯗ꯭ꯔꯥ ꯅꯠꯇ꯭ꯔꯒ ꯑꯦꯁꯦꯝꯕ꯭ꯂꯤ ꯗꯤꯖꯣꯜꯚ ꯇꯧꯒꯗ꯭ꯔꯥ ꯍꯥꯏꯕꯒꯤ ꯋꯥꯐꯝ ꯂꯩꯈꯥꯏ ꯇꯥꯗ꯭ꯔꯤ꯫ ꯑꯗꯨꯝ ꯑꯣꯏꯅꯃꯛ, ꯉꯔꯥꯡ BJPꯒꯤ ꯅꯣꯔꯊ ꯏꯁꯠꯀꯤ ꯀꯣꯑꯣꯔꯗꯤꯅꯦꯇꯔ ꯁꯝꯕꯤꯠ ꯄꯇ꯭ꯔꯅ BJP Manipur ꯄ꯭ꯔꯗꯦꯁꯀꯤ ꯄ꯭ꯔꯁꯤꯗꯦꯟꯠꯀꯤ ꯈꯨꯠꯊꯥꯡꯗ ꯄꯥꯔꯇꯤ ꯑꯁꯤꯒꯤ MLAꯁꯤꯡ ꯍꯌꯦꯡ ꯅꯨꯡꯊꯤꯜ ꯄꯨꯡ 3 ꯐꯥꯎꯕꯒꯤ ꯃꯃꯥꯡꯗ ꯗꯤꯜꯂꯤꯗ ꯂꯥꯛꯅꯕ ꯈꯪꯍꯜꯂꯛꯂꯤ ꯑꯃꯁꯨꯡ ꯁꯝꯕꯤꯠ ꯄꯇ꯭ꯔ ꯃꯁꯥꯅꯁꯨ MLAꯁꯤꯡ ꯑꯁꯤꯒ ꯍꯛꯊꯦꯡꯅꯅ ꯋꯥꯔꯤ ꯁꯥꯗꯨꯅ ꯋꯥꯐꯝ ꯑꯁꯤ ꯈꯪꯍꯜꯂꯛꯂꯤ ꯍꯥꯏꯕꯗꯒꯤ ꯉꯁꯤ ꯏꯝꯐꯥꯜ ꯑꯦꯌꯥꯔꯄꯣꯔꯠꯇꯒꯤ ꯗꯤꯜꯂꯤ ꯐꯥꯎꯕꯒꯤ ꯗꯥꯏꯔꯦꯛ ꯐ꯭ꯂꯥꯏꯠ ꯑꯍꯨꯝꯗ ꯌꯥꯝꯂꯕ MLAꯁꯤꯡ ꯑꯁꯤ ꯗꯤꯜꯂꯤꯒꯤꯗꯃꯛ ꯏꯝꯐꯥꯜ ꯊꯥꯗꯣꯛꯅꯈꯤꯕꯅꯤ꯫ ꯉꯁꯤ ꯗꯤꯜꯂꯤꯗ ꯄꯥꯏꯁꯤꯟꯈꯤꯕꯁꯤꯡꯒꯤ ꯃꯅꯨꯡꯗ ꯆꯤꯐ ꯃꯤꯅꯤꯁꯇꯔ ꯑꯣꯏꯔꯝꯕ ꯕꯤꯔꯦꯟ, BJP Manipur ꯄ꯭ꯔꯗꯦꯁꯀꯤ ꯄ꯭ꯔꯁꯤꯗꯦꯟꯠ A Sharda, speaker Th Satyabrata, national peoples party, NPP, state ꯌꯨꯅꯤꯠꯀꯤ president ꯂꯣꯔꯍꯣ S ꯐꯣꯖꯦ ꯑꯃꯗꯤ ꯅꯥꯒꯥ ꯄꯤꯄꯜꯁ ꯐ꯭ꯔꯟꯠ, NPFꯀꯤ ꯁ꯭ꯇꯦꯠ ꯌꯨꯅꯤꯠꯀꯤ ꯄ꯭ꯔꯁꯤꯗꯦꯟꯠ ꯑꯃꯁꯨꯡ ꯍꯥꯟꯅꯒꯤ ꯃꯤꯅꯤꯁꯇꯔ ꯑꯋꯥꯡꯕꯨꯡ ꯅ꯭ꯌꯨꯃꯥꯏ ꯌꯥꯎꯈꯤ꯫ NDAꯒꯤ ꯃꯄꯥꯡꯅꯤ ꯍꯥꯏꯔꯤꯕ ꯄꯥꯔꯇꯤ ꯑꯍꯨꯝꯒꯤ ꯂꯨꯆꯤꯡꯕꯁꯤꯡ ꯑꯃꯁꯨꯡ ꯄꯥꯔꯇꯤꯁꯤꯡ ꯑꯁꯤꯒꯤ MLAꯁꯤꯡꯅ ꯗꯤꯜꯂꯤꯗ ꯄꯥꯏꯁꯤꯟꯅꯈꯤꯕ ꯑꯁꯤꯒꯤ ꯃꯇꯥꯡꯗ ꯊꯥꯖꯕ ꯌꯥꯕ ꯃꯐꯝꯗꯒꯤ ꯐꯪꯕ ꯄꯥꯎꯅ ꯍꯥꯏ, NDAꯒꯤ MLA ꯑꯃꯗꯤ ꯂꯨꯆꯤꯡꯕꯁꯤꯡ ꯑꯁꯤꯒ ꯁꯦꯟꯇ꯭ꯔꯦꯜ ꯂꯤꯗꯔꯁꯤꯡꯒ ꯍꯌꯦꯡ ꯅꯠꯇ꯭ꯔꯒ ꯍꯪꯆꯤꯠ ꯗꯤꯜꯂꯤꯗ ꯑꯄꯨꯟꯕ ꯃꯤꯐꯝ ꯑꯃ ꯄꯥꯡꯊꯣꯛꯃꯤꯟꯅꯒꯅꯤ꯫ ꯃꯤꯐꯝ ꯑꯁꯤꯒꯤꯗꯃꯛ ꯍꯌꯦꯡ ꯅꯨꯡꯊꯤꯜ ꯐꯥꯎꯕꯗ NDAꯒꯤ MLA ꯄꯨꯝꯅꯃꯛ ꯗꯤꯜꯂꯤ ꯌꯧꯔꯛꯅꯕ ꯈꯪꯂꯛꯄꯗꯒꯤ ꯄꯥꯏꯁꯤꯟꯅꯈꯤꯕꯅꯤ ꯍꯥꯏꯔꯤ꯫ ꯗꯤꯜꯂꯤꯒꯤꯗꯃꯛ ꯏꯝꯐꯥꯜ ꯊꯥꯗꯣꯛꯅꯕ ꯑꯦꯌꯥꯔꯄꯣꯔꯠꯇ ꯂꯥꯛꯈꯤꯕ ꯍꯥꯟꯅꯒꯤ ꯆꯤꯐ ꯃꯤꯅꯤꯁꯇꯔ ꯕꯤꯔꯦꯟꯗ ꯄꯥꯎꯃꯤꯁꯤꯡꯅ ꯍꯪꯕ ꯋꯥꯍꯪꯒꯤ ꯄꯥꯎꯈꯨꯝꯗ ꯃꯍꯥꯛꯅ ꯍꯥꯏ, ꯃꯃꯥꯡꯗ BJPꯒꯤ MLAꯁꯤꯡꯒ ꯄꯨꯟꯅ ꯄꯥꯔꯇꯤꯒꯤ ꯁꯦꯟꯇ꯭ꯔꯦꯜ ꯂꯤꯗꯔꯁꯤꯡꯒ ꯃꯤꯐꯝ ꯄꯥꯡꯊꯣꯛꯅꯈ꯭ꯔꯕ ꯃꯇꯨꯡ, ꯍꯟꯗꯛ ꯑꯃꯨꯛ NDAꯗ ꯂꯩꯔꯤꯕ BJPꯒꯤ ꯄꯥꯔꯇꯅꯔ ꯄꯨꯝꯅꯃꯛꯀꯤ MLAꯁꯤꯡ ꯀꯧꯔꯛꯄꯅꯤ꯫ ꯂꯣꯏꯅꯅ PRꯒꯤ ꯃꯇꯝꯗꯁꯨ ꯊꯥ 12 ꯃꯄꯨꯡ ꯐꯥꯔꯛꯀꯗꯧꯔꯕꯅꯤꯅ ꯃꯤꯐꯝ ꯑꯁꯤꯗꯒꯤ ꯄꯣꯖꯤꯇꯤꯚ ꯑꯣꯏꯕ ꯑꯥꯎꯠꯀꯝ ꯑꯃ ꯂꯥꯛꯀꯅꯤ ꯊꯥꯖꯩ ꯍꯥꯏꯔꯝꯈꯤ꯫ ꯃꯃꯥꯡꯗ BJPꯒꯤ MLAꯁꯤꯡꯒ ꯄꯨꯟꯅ ꯃꯤꯐꯝ ꯄꯥꯡꯊꯣꯛꯈꯤꯕ ꯑꯗꯨꯗꯒꯤ ꯑꯐꯕ ꯀꯌꯥ ꯂꯥꯛꯈ꯭ꯔꯦ ꯍꯥꯏꯔꯗꯨꯅ ꯍꯟꯗꯛꯀꯤ ꯃꯤꯐꯝ ꯑꯁꯤꯗꯒꯤꯁꯨ ꯃꯅꯤꯄꯨꯔꯒꯤ ꯑꯐꯕ ꯑꯣꯏꯔꯛꯄ ꯑꯣꯏꯔꯁꯅꯨ ꯍꯥꯏꯅ ꯐꯣꯡꯗꯣꯛꯂꯝꯈꯤ꯫ ꯗꯤꯜꯂꯤꯒꯤꯗꯃꯛ ꯏꯝꯐꯥꯜ ꯊꯥꯗꯣꯛꯂꯝꯗꯥꯏꯗ BJP Manipur ꯄ꯭ꯔꯗꯦꯁꯀꯤ ꯄ꯭ꯔꯁꯤꯗꯦꯟ A ꯁꯔꯗꯥꯅꯁꯨ ꯍꯟꯗꯛ NDAꯒꯤ MLA ꯄꯨꯝꯅꯃꯛ ꯀꯧꯔꯛꯄꯅꯤꯅ ꯑꯊꯨꯕ ꯃꯇꯝꯗ ꯂꯩꯉꯥꯛ ꯑꯃ ꯁꯦꯝꯂꯒꯅꯤ ꯍꯥꯏꯕ ꯊꯥꯖꯩ ꯍꯥꯏꯅ ꯐꯣꯡꯗꯣꯛꯂꯝꯈꯤ꯫ ꯑꯗꯨꯒ ꯗꯤꯜꯂꯤꯒꯤꯗꯃꯛ ꯏꯝꯐꯥꯜ ꯊꯥꯗꯣꯛꯂꯝꯗꯥꯏꯗ NPFꯀꯤ MLA ꯂꯩꯁꯤꯌꯣ ꯀꯩꯁꯤꯡꯅ ꯐꯣꯡꯗꯣꯛꯂꯝꯕꯗ NDAꯒꯤ MLAꯁꯤꯡ ꯍꯌꯦꯡ ꯅꯨꯡꯊꯤꯜ ꯐꯥꯎꯕꯒꯤ ꯃꯅꯨꯡꯗ ꯗꯤꯜꯂꯤꯗ ꯌꯧꯔꯛꯅꯕ ꯍꯥꯏꯔꯛꯄ ꯂꯩ꯫ ꯑꯗꯨꯕꯨ ꯃꯤꯐꯝꯒꯤꯗꯤ ꯆꯞ ꯆꯥꯕ ꯃꯇꯝ ꯍꯥꯏꯕ ꯉꯝꯗ꯭ꯔꯤ꯫ ꯂꯣꯏꯅꯅ ꯃꯤꯐꯝ ꯑꯁꯤꯗꯒꯤ ꯀꯔꯤ ꯑꯣꯏꯔꯛꯄ ꯌꯥꯕꯒꯦ ꯍꯥꯏꯕꯗꯨ ꯌꯦꯡꯕ ꯇꯥꯕꯅꯤ ꯍꯥꯏꯔꯝꯈꯤ꯫ BJPꯒꯤ MLA ꯗꯤꯡꯒꯥꯡꯂꯨꯡ ꯒꯥꯡꯃꯩꯒꯤ ꯃꯇꯨꯡ ꯏꯟꯅꯗꯤ NDAꯒꯤ MLAꯁꯤꯡ ꯄꯨꯟꯅ ꯀꯧꯔꯛꯄꯅꯤꯅ BJPꯒꯤ ꯁꯦꯟꯇ꯭ꯔꯦꯜ ꯂꯤꯗꯔꯁꯤꯡꯅ ꯃꯅꯤꯄꯨꯔ ꯃꯤꯌꯥꯝꯒꯤ ꯁꯦꯟꯇꯤꯃꯦꯟ ꯂꯨꯝꯅ ꯂꯧꯕꯒ ꯂꯣꯏꯅꯅ ꯑꯐꯕ ꯄꯨꯔꯛꯅꯕꯒꯤꯗꯃꯛ ꯁꯤꯟꯕ ꯁꯣꯏꯗꯅ ꯑꯣꯏꯒꯅꯤ ꯍꯥꯏꯔꯝꯈꯤ꯫ MLA S ꯔꯥꯖꯦꯟꯅ ꯄꯥꯎꯃꯤꯁꯤꯡꯗ ꯍꯪꯕꯒꯤ ꯋꯥꯍꯪꯒꯤ ꯄꯥꯎꯈꯨꯝꯗ ꯃꯍꯥꯛꯅ ꯍꯥꯏ, ꯂꯨꯆꯤꯡꯕ ꯈꯟꯕꯒꯤ ꯃꯇꯥꯡꯗꯗꯤ ꯐꯦꯁꯕꯨꯛꯇ, ꯁꯣꯁꯤꯌꯦꯜ ꯃꯤꯗꯤꯌꯥꯗ ꯂꯨꯆꯤꯡꯕ ꯑꯗꯨꯅ ꯑꯣꯏꯔꯅꯤ ꯍꯥꯏꯗꯨꯅ ꯈꯟꯕꯗꯨꯅ ꯍꯦꯛꯇ ꯑꯣꯏꯒꯅꯤ ꯍꯥꯏꯕ ꯂꯩꯇꯦ꯫ ꯃꯅꯤꯄꯨꯔꯒꯤ ꯏꯁꯨꯁꯤꯡ ꯑꯁꯤꯒ ꯃꯔꯤ ꯂꯩꯅꯅ ꯀꯨꯞꯅ ꯈꯟꯅꯔꯕ ꯃꯇꯨꯡꯗ ꯁꯦꯟꯇ꯭ꯔꯦꯜ ꯂꯤꯗꯔꯁꯤꯡꯅ ꯑꯗꯨꯃꯛ ꯃꯇꯤꯛ ꯆꯥꯕ ꯂꯨꯆꯤꯡꯕ ꯈꯜꯂꯛꯀꯅꯤ ꯍꯥꯏꯔꯝꯈꯤ꯫ ꯉꯁꯤ ꯗꯤꯜꯂꯤꯒꯤꯗꯃꯛ ꯏꯝꯐꯥꯜ ꯊꯥꯗꯣꯛꯅꯈꯤꯕꯁꯤꯡꯒꯤ ꯃꯅꯨꯡꯗ ꯁ꯭ꯄꯤꯀꯔ TH ꯁꯇ꯭ꯌꯕ꯭ꯔꯇ, ꯍꯥꯟꯅꯒꯤ ꯆꯤꯐ ꯃꯤꯅꯤꯁꯇꯔ ꯕꯤꯔꯦꯟ, K Shyam, Y Khemchand, TH Shyamkumar, doctor U Deben, T Robindro, S Kebi, KH Joykisan, L Rameshwor, SS Olish, Govindas Konthoujam, S Ranjan, KH Ibomcha, doctor Y Radheshyam, K Robindro, S Rajen, Dinganglung Gangmei, S Premchandra, TH Radheshyam, RK Imo, P Brojen, Th Biswajit, S ꯀꯦꯕ, BJPꯒꯤ ꯃꯅꯤꯄꯨꯔ ꯄ꯭ꯔꯗꯦꯁꯀꯤ president A Sharda, general secretary K Sarat, NPF state ꯌꯨꯅꯤꯠꯀꯤ president ꯑꯃꯁꯨꯡ MLA ꯑꯋꯥꯡꯕꯨꯡ ꯅꯤꯃꯥꯏ ꯂꯩꯁꯤꯌꯣ ꯀꯩꯁꯤꯡ, NPPꯒꯤ MLAꯁꯤꯡꯗ ꯅꯨꯔꯨꯟ ꯍꯥꯁꯟ, M Rameshwor, I Nalini, Th Shanti, Kh Local, ꯖꯥꯡ ꯍꯦꯝꯂꯨꯡ ꯄꯥꯟꯃꯩ, ꯄꯥꯔꯇꯤ ꯑꯁꯤꯒꯤ ꯁ꯭ꯇꯦꯠ ꯄ꯭ꯔꯁꯤꯗꯦꯟꯠ ꯗꯥꯛꯇꯔ ꯂꯣꯔꯍꯣ S Phezo ꯑꯃꯁꯨꯡ ꯏꯟꯗꯤꯄꯦꯟꯗꯦꯟꯠ MLAꯁꯤꯡꯗ S ꯅꯤꯁꯤꯀꯥꯟꯇ ꯑꯃꯗꯤ J ꯀꯨꯃꯨꯁꯥ ꯌꯥꯎꯈꯤ꯫ ꯉꯁꯤꯒꯤ ꯈꯣꯡꯆꯠ ꯑꯁꯤꯒ ꯃꯔꯤ ꯂꯩꯅꯅ ꯄꯥꯎꯆꯦ ꯑꯁꯤꯅ ꯊꯥꯖꯕ ꯌꯥꯕ ꯃꯐꯝꯗꯒꯤ ꯐꯪꯕ ꯄꯥꯎꯅ ꯍꯥꯏꯕꯗ, ꯀꯨꯀꯤ ꯑꯃꯁꯨꯡ ꯖꯣꯒꯤ MLA 10ꯁꯨ ꯁꯦꯟꯇꯔꯒꯤ ꯂꯨꯆꯤꯡꯕꯁꯤꯡꯅ ꯂꯥꯛꯅꯕ ꯈꯪꯍꯜꯂꯛꯄꯗ ꯌꯥꯎꯔꯦ꯫ ꯃꯈꯣꯏꯁꯨ ꯍꯌꯦꯡ ꯅꯨꯡꯊꯤꯜ ꯐꯥꯎꯕꯒꯤ ꯃꯅꯨꯡꯗ ꯗꯤꯜꯂꯤꯗ ꯊꯨꯡꯂꯔꯒꯅꯤ ꯍꯥꯏꯔꯤ꯫ ꯄꯟꯕ ꯌꯥꯕꯗꯤ, NPFꯀꯤ MLA ꯈꯥꯁꯤꯝ ꯕꯥꯁꯨꯃꯗꯤ ꯅꯨꯃꯤꯠ ꯈꯔꯅꯤꯒꯤ ꯃꯃꯥꯡꯗꯒꯤ ꯗꯤꯜꯂꯤꯗ ꯂꯩꯔꯛꯂꯕꯅꯤ ꯍꯥꯏꯔꯤ꯫ ꯍꯧꯖꯤꯛ ꯃꯈꯥ ꯇꯥꯕ ꯄꯥꯎ ꯄꯤꯖꯔꯤ꯫ ꯃꯊꯪꯒꯤ ꯃꯤꯈꯜ ꯅꯛꯁꯤꯜꯂꯛꯂꯕꯅꯤꯅ ꯑꯅꯧꯕ ꯄꯥꯔꯇꯤ NPP ꯇꯦꯔꯥ ꯂꯥꯏ ꯆꯣꯡꯊꯣꯔꯛꯂꯦ꯫ NPP ꯌꯥꯎꯔꯝꯕꯁꯤꯡꯅ ꯈꯨꯠꯁꯝꯅꯗꯨꯅ ꯏꯔꯣꯏꯁꯦꯝꯕꯗ ꯐꯤꯔꯥꯟ ꯆꯤꯡꯈꯠꯇꯨꯅ ꯑꯣꯐꯤꯁ ꯍꯥꯡꯗꯣꯛꯈ꯭ꯔꯦ꯫ ꯃꯤꯔꯦꯞ 30ꯗꯒꯤ ꯇꯥꯗꯅ ꯄꯨꯊꯣꯛꯀꯅꯤ꯫ ꯃꯅꯤꯄꯨꯔꯕꯨ ꯅꯨꯡꯁꯤꯕꯁꯤꯡꯅ ꯄꯨꯟꯅ ꯆꯪꯁꯤꯟꯃꯤꯟꯅꯁꯤ, Y Joykumar. ꯑꯩꯈꯣꯏꯕꯨ ꯅꯝꯊꯔꯛꯂꯤꯕ ꯏꯟꯗꯤꯌꯥ ꯂꯩꯉꯥꯛꯀꯤ ꯁꯥꯖꯠ ꯌꯥꯕ ꯉꯝꯂꯣꯏ, ꯁꯣꯔꯥꯏꯁꯝ ꯃꯦꯝꯆꯥ꯫ ꯏꯃꯥ ꯀꯣꯝꯕꯤ ꯂꯩꯈꯤꯗꯕꯒꯤ 22ꯁꯨꯕ ꯅꯤꯡꯁꯤꯡ ꯊꯧꯔꯝ ꯄꯥꯡꯊꯣꯛꯇꯨꯅ ꯏꯀꯥꯏ ꯈꯨꯝꯅꯕ ꯎꯠꯈ꯭ꯔꯦ꯫ ꯍꯧꯖꯤꯛ ꯃꯈꯥ ꯇꯥꯕ ꯄꯥꯎ ꯄꯤꯖꯔꯤ꯫ ꯀꯨꯀꯤꯅ ꯍꯧꯔꯛꯂꯤꯕ ꯂꯥꯟꯒꯤ ꯈꯨꯗꯣꯡꯆꯥꯕ ꯂꯧꯔꯒ ꯉꯁꯤ ꯐꯥꯎꯕꯗ ꯏꯟꯗꯤꯌꯥ ꯂꯩꯉꯥꯛꯅ ꯑꯩꯈꯣꯏꯕꯨ ꯍꯟꯅ ꯌꯦꯡꯕꯤꯗ꯭ꯔꯤ ꯍꯥꯏꯔꯗꯨꯅ ꯊꯧꯑꯣꯡ ꯑꯁꯤꯅ ꯏꯆꯥꯁꯤꯡꯅ ꯈꯨꯜ ꯉꯥꯛꯄꯅꯤ ꯍꯥꯏꯗꯨꯅ ꯉꯥꯛꯍꯜꯂꯦ꯫ ꯂꯩꯉꯥꯛꯅ ꯃꯆꯤꯟꯅ ꯊꯣꯛꯅ ꯍꯥꯏꯗ꯭ꯔꯕꯁꯨ ꯏꯆꯥꯁꯤꯡꯅ ꯉꯥꯛꯍꯜꯂꯦ꯫ ꯑꯗꯨꯕꯨ ꯃꯅꯤꯄꯨꯔ ꯃꯨꯠꯊꯠꯅꯕ ꯍꯣꯠꯅꯔꯛꯂꯤꯕꯁꯤ ꯑꯩꯈꯣꯏꯅ ꯌꯥꯒꯗꯕ ꯂꯩꯇꯦ꯫ ꯃꯅꯤꯄꯨꯔ ꯑꯃꯁꯨꯡ ꯏꯟꯗꯤꯌꯥ ꯂꯩꯉꯥꯛꯅ ꯑꯩꯈꯣꯏꯕꯨ ꯅꯝꯊꯗꯨꯅ ꯂꯥꯛꯏ ꯍꯥꯏꯅ ꯃꯔꯥꯜ ꯁꯤꯔꯗꯨꯅ ꯂꯩꯉꯥꯛꯀꯤ ꯁꯥꯖꯠ ꯌꯥꯕ ꯉꯝꯂꯣꯏ ꯍꯥꯏꯅ ꯄꯣꯏꯔꯩ ꯂꯩꯃꯔꯣꯟ ꯃꯩꯔꯥ ꯄꯥꯏꯕꯤ ꯑꯄꯨꯟꯕ ꯃꯅꯤꯄꯨꯔꯒꯤ ꯄ꯭ꯔꯁꯤꯗꯦꯟꯠ ꯁꯣꯔꯥꯏꯁꯝ ꯃꯦꯝꯆꯥꯅ ꯉꯁꯤ ꯐꯣꯡꯗꯣꯛꯈ꯭ꯔꯦ꯫ ꯀꯨꯝꯖꯥ 2026-27ꯀꯤ ꯌꯨꯅꯤꯌꯟ ꯕꯖꯦꯠ ꯄꯨꯊꯣꯛꯈ꯭ꯔꯦ꯫ ꯅꯣꯔꯠ ꯏꯁ ꯁ꯭ꯇꯦꯠꯁꯤꯡꯗ ꯃꯤꯠꯌꯦꯡ ꯊꯝꯂꯕꯁꯨ ꯗꯣꯅꯔ ꯃꯤꯅꯤꯁꯇ꯭ꯔꯤꯒꯤ ꯁꯦꯟꯐꯝꯗꯤ ꯌꯥꯝꯅ ꯍꯦꯟꯒꯠꯍꯟꯗ꯭ꯔꯦ꯫ ꯃꯍꯧꯁꯥꯒꯨꯝꯅ ꯂꯩꯕꯥꯛ ꯑꯁꯤꯒꯤ ꯁꯦꯟꯕꯥ ꯆꯍꯤ 2026-27ꯀꯤ ꯌꯨꯅꯤꯌꯟ ꯕꯖꯦꯠ ꯉꯁꯤ ꯅꯣꯡꯃꯥꯏꯖꯤꯡ ꯑꯣꯏꯔꯕꯁꯨ ꯐꯥꯏꯅꯥꯟꯁ ꯃꯤꯅꯤꯁꯇꯔ ꯅꯤꯔꯃꯂꯥ ꯁꯤꯇꯥꯔꯥꯃꯟꯅ ꯄꯥꯔꯂꯤꯌꯥꯃꯦꯟꯠꯇ ꯄꯨꯊꯣꯛꯈ꯭ꯔꯦ꯫ ꯍꯟꯗꯛꯀꯤ ꯕꯖꯦꯠ ꯑꯁꯤꯗ ꯂꯩꯕꯥꯛ ꯑꯁꯤꯒꯤ ꯅꯣꯔꯊ ꯏꯁꯇꯔꯟ ꯔꯤꯖꯟ ꯍꯥꯏꯅ ꯈꯪꯅꯔꯤꯕ ꯔꯤꯖꯟ ꯑꯁꯤꯒꯤ ꯁ꯭ꯇꯦꯠꯁꯤꯡꯒꯤ ꯂꯝꯕꯤ ꯊꯣꯡ, ꯀꯜꯆꯔ, ꯑꯦꯒ꯭ꯔꯤꯀꯜꯆꯔ ꯑꯃꯁꯨꯡ ꯁ꯭ꯇ꯭ꯔꯦꯇꯦꯖꯤꯛ ꯏꯟꯇꯤꯒ꯭ꯔꯦꯁꯟꯅꯆꯤꯡꯕꯒꯤ ꯃꯇꯥꯡꯗ ꯌꯨꯅꯤꯌꯟ ꯂꯩꯉꯥꯛꯅ ꯊꯕꯛ ꯊꯧꯔꯝ ꯀꯌꯥ ꯄꯥꯏꯈꯠꯀꯅꯤ ꯍꯥꯏꯕꯒꯤ ꯊꯕꯛ ꯋꯥꯐꯝ ꯐꯣꯡꯗꯣꯛꯂꯕꯁꯨ, ꯔꯤꯖꯟ ꯑꯁꯤꯒꯤꯗꯃꯛ ꯑꯈꯟꯅꯕ ꯑꯣꯏꯔꯤꯕ Ministry of Development of the North Eastern Region, DoNER ꯃꯤꯅꯤꯁꯇ꯭ꯔꯤꯒꯤ ꯕꯖꯦꯠꯇꯗꯤ ꯑꯍꯦꯟꯕ ꯁꯦꯟꯐꯝ ꯃꯁꯛ ꯊꯣꯛꯅ ꯍꯥꯞꯂꯛꯇ꯭ꯔꯦ꯫ ꯃꯤꯇꯩ ꯃꯩꯇꯩ ꯀꯟꯒꯦ ꯍꯥꯏꯔꯕꯗꯤ ST list ꯆꯟꯕ ꯅꯠꯇꯅ ꯑꯇꯣꯞꯄ ꯄꯥꯝꯕꯩ ꯂꯩꯇꯦ, ꯄ꯭ꯔꯣꯐꯦꯁꯔ ꯖꯨꯒꯤꯟꯗ꯭ꯔꯣ꯫ ꯃꯅꯤꯄꯨꯔꯗ ꯈꯨꯟꯗꯥꯔꯤꯕ ꯌꯦꯜꯍꯧꯃꯤ ꯃꯤꯇꯩ ꯃꯩꯇꯩꯒꯤ ꯀꯟꯒꯦ ꯍꯥꯏꯔꯕꯗꯤ ꯐꯨꯔꯨꯞ ꯑꯁꯤꯅ ꯂꯩꯕꯥꯛ ꯑꯁꯤꯒꯤ ꯀꯟꯁꯇꯤꯇ꯭ꯌꯨꯁꯟꯒꯤ ST list ꯆꯜꯍꯟꯕꯇ ꯅꯠꯇꯅ ꯑꯇꯣꯞꯄ ꯄꯥꯝꯕꯩ ꯂꯩꯇꯦ ꯍꯥꯏꯅ ꯄ꯭ꯔꯣꯐꯦꯁꯔ K ꯖꯨꯒꯤꯟꯗ꯭ꯔꯣꯅ ꯉꯁꯤ ꯐꯣꯡꯗꯣꯛꯈ꯭ꯔꯦ꯫ ꯃꯤꯌꯥꯝ ꯑꯃꯁꯨꯡ ꯌꯥꯎꯂꯨꯞ ꯏꯆꯤꯜ ꯏꯅꯥꯎ ꯄꯨꯝꯅꯃꯛꯄꯨ ꯏꯀꯣꯛ ꯅꯣꯟꯅ ꯏꯀꯥꯏ ꯈꯨꯝꯅꯕ ꯎꯠꯆꯔꯤ꯫ ꯄꯦꯇ꯭ꯔꯣꯜ ꯄꯝꯞꯁꯤꯡ ꯊꯤꯡꯖꯤꯟꯕꯤꯒꯅꯨ, ꯐ꯭ꯔꯦꯇꯔꯅꯤꯇꯤ꯫ ꯃꯅꯤꯄꯨꯔ ꯄꯦꯇ꯭ꯔꯣꯂꯤꯌꯝ ꯗꯤꯂꯔꯁ ꯐ꯭ꯔꯦꯇꯔꯅꯤꯇꯤꯅ ꯉꯁꯤ ꯊꯣꯔꯛꯄ ꯆꯦꯔꯣꯜ ꯑꯃꯗ ꯐ꯭ꯔꯦꯇꯔꯅꯤꯇꯤ ꯑꯁꯤꯅ ꯂꯩꯕꯥꯛ ꯃꯤꯌꯥꯝ ꯑꯃꯁꯨꯡ ꯌꯥꯎꯂꯨꯞ ꯏꯆꯤꯜ ꯏꯅꯥꯎ ꯄꯨꯝꯅꯃꯛꯄꯨ ꯏꯀꯣꯛ ꯅꯣꯟꯅ ꯏꯀꯥꯏ ꯈꯨꯝꯅꯖꯕ ꯎꯠꯆꯔꯤ ꯍꯥꯏꯔꯗꯨꯅ ꯃꯃꯥꯡ ꯊꯥꯒꯤ 17ꯇ ꯌꯥꯎꯂꯨꯞ G5ꯀꯤ ꯏꯆꯤꯜ ꯏꯅꯥꯎꯁꯤꯡꯅ ꯊꯣꯛꯈꯤꯕ ꯆꯦꯔꯣꯜ ꯑꯃꯗ ꯉꯁꯤ ꯐꯦꯕ꯭ꯔꯨꯋꯥꯔꯤ 1ꯗꯒꯤ MS ꯏꯔꯤꯗꯥꯁ ꯐ꯭ꯌꯨꯖꯟ ꯁ꯭ꯇꯦꯁꯟ ꯑꯃꯁꯨꯡ MSTS Sarojini Devi filling ꯁ꯭ꯇꯦꯁꯟꯕꯨ ꯊꯤꯡꯖꯤꯟꯈꯤꯕ ꯑꯁꯤ ꯍꯟꯗꯣꯛꯄꯤꯌꯨ ꯍꯥꯏꯖꯔꯤ꯫ ꯄꯦꯇ꯭ꯔꯣꯜ ꯄꯝꯞ ꯑꯅꯤꯁꯤꯅ ꯁꯣꯏꯈꯤꯕ ꯂꯥꯟꯈꯤꯕ ꯌꯥꯎꯔꯕꯁꯨ ꯋꯥꯔꯣꯏꯁꯤꯟ ꯑꯃ ꯄꯨꯔꯛꯄꯤꯅꯕ ꯑꯃꯁꯨꯡ ꯄꯝꯞꯁꯤꯡꯕꯨ ꯅꯣꯔꯃꯦꯜ ꯗꯦꯂꯤ ꯁꯦꯜ ꯇꯧꯕꯗ ꯑꯌꯥꯕ ꯄꯤꯕꯤꯌꯨ ꯍꯥꯏꯔꯤ꯫ ꯃꯤꯑꯣꯏ ꯑꯃ WY tablet KG 8.3 ꯑꯃꯁꯨꯡ ꯒꯥꯔꯤ ꯑꯃꯒ ꯀꯣꯟꯅꯅ ꯐꯥꯔꯦ꯫ ꯁꯦꯀꯨꯔꯤꯇꯤ ꯐꯣꯔꯁꯅ ꯃꯃꯥꯡ ꯊꯥꯒꯤ 30ꯗ ꯇꯦꯡꯅꯧꯄꯜꯗꯒꯤ ꯍꯧꯂꯤꯝ ꯇꯣꯡꯈꯣꯀꯥꯏ ꯃꯥꯇꯦ, 33 ꯀꯧꯕ ꯃꯤꯑꯣꯏ ꯑꯃ WY tablet kilogram 8.3, Maruti Suzuki Wagon RWB 06 J 3605, smartphone ꯑꯃ, ꯑꯥꯙꯥꯔ ꯀꯥꯔꯗ ꯑꯃ ꯑꯃꯁꯨꯡ ꯚꯣꯇꯔ ID ꯑꯃꯒ ꯀꯣꯟꯅꯅ ꯐꯥꯔꯦ ꯍꯥꯏꯔꯤ꯫ UG ꯃꯔꯤ ꯐꯥꯔꯦ, ꯅꯣꯡꯃꯩ ꯐꯪꯂꯦ꯫ ꯄꯨꯂꯤꯁ ꯀꯟꯇ꯭ꯔꯣꯜ ꯔꯨꯝꯅ ꯉꯁꯤ ꯊꯣꯔꯛꯄ ꯆꯦꯔꯣꯜ ꯑꯃꯗ ꯉꯁꯤ ꯁꯦꯀ꯭ꯌꯨꯔꯤꯇꯤ ꯐꯣꯔꯁꯅ KCP ꯇꯥꯏꯕꯪ ꯉꯥꯟꯕꯒꯤ ꯄꯨꯈꯥꯎ ꯅꯍꯥꯔꯨꯞꯇꯒꯤ ꯑꯌꯦꯛꯄꯝ ꯔꯣꯕꯤꯟꯗ꯭ꯔꯣ ꯑꯦꯂꯥꯏꯁ ꯄꯔꯤꯍꯟ, 28, ꯑꯃꯁꯨꯡ ꯊꯣꯛꯆꯣꯝ ꯑꯕꯨꯡ ꯑꯦꯂꯥꯏꯁ ꯂꯥꯟꯆꯪꯕ, 23 ꯀꯧꯕ ꯀꯦꯗꯔ ꯑꯅꯤ ꯁꯒꯣꯜꯃꯥꯡ PSꯀꯤ ꯃꯅꯨꯡ ꯆꯟꯕ ꯍꯦꯄꯤ ꯚꯦꯂꯤꯗꯒꯤ ꯑꯥꯙꯥꯔ ꯀꯥꯔꯗ ꯑꯅꯤꯒ ꯀꯣꯟꯅꯅ ꯐꯥꯔꯦ ꯍꯥꯏꯔꯤ꯫ ꯆꯤꯐ ꯃꯤꯅꯤꯁꯇꯔꯒꯤ ꯂꯝꯖꯦꯟꯗ ꯕꯤꯔꯦꯟ, ꯁꯇ꯭ꯌꯕ꯭ꯔꯇ ꯑꯃꯁꯨꯡ ꯈꯦꯝꯆꯥꯟ ꯌꯥꯎꯔꯤ꯫ ꯑꯦꯖꯦꯟꯁꯤ꯫ BJPꯒꯤ ꯅꯦꯁꯅꯦꯜ ꯂꯤꯗꯔꯁꯤꯡꯒꯤ ꯃꯥꯏꯀꯩꯗꯒꯤ BJP Manipur ꯄ꯭ꯔꯗꯦꯁꯀꯤ ꯄ꯭ꯔꯁꯤꯗꯦꯟꯠꯀꯤ ꯈꯨꯠꯊꯥꯡꯗ ꯍꯌꯦꯡ ꯅꯨꯡꯊꯤꯜ ꯐꯥꯎꯕꯒꯤ ꯃꯅꯨꯡꯗ NDAꯒꯤ MLAꯁꯤꯡ ꯗꯤꯜꯂꯤꯗ ꯂꯥꯛꯅꯕ ꯈꯪꯍꯜꯂꯛꯄꯒꯤ ꯃꯇꯨꯡ ꯏꯟꯅ ꯉꯁꯤ ꯑꯌꯥꯝꯕ MLAꯁꯤꯡꯅ ꯗꯤꯜꯂꯤꯒꯤꯗꯃꯛ ꯏꯝꯐꯥꯜ ꯊꯥꯗꯣꯛꯅꯈꯤꯕꯒ ꯂꯣꯏꯅꯅ ꯄꯥꯎꯒꯤ ꯑꯦꯖꯦꯟꯁꯤ ꯑꯃꯅ ꯇꯧꯔꯛꯄ ꯔꯤꯄꯣꯔꯠꯇ ꯀꯔꯤꯒꯨꯝꯕ ꯃꯅꯤꯄꯨꯔꯗ ꯄꯣꯄꯨꯂꯔ ꯒꯚꯔꯟꯃꯦꯟꯠ ꯑꯃ ꯂꯩꯍꯜꯂꯛꯂꯕꯗꯤ ꯃꯗꯨꯗꯁꯨ ꯃꯤꯅꯤꯁꯇꯔ ꯑꯣꯏꯅꯅꯕꯒꯤ ꯑꯀꯟꯕ ꯂꯝꯖꯦꯟ ꯇꯥꯟꯅꯔꯤꯕꯁꯤꯡꯒꯤ ꯃꯅꯨꯡꯗ ꯍꯥꯟꯅꯒꯤ ꯆꯤꯐ ꯃꯤꯅꯤꯁꯇꯔ ꯕꯤꯔꯦꯟ, ꯁ꯭ꯄꯤꯀꯔ Th ꯁꯇ꯭ꯌꯕ꯭ꯔꯇ ꯑꯃꯁꯨꯡ ꯍꯥꯟꯅꯒꯤ ꯃꯤꯅꯤꯁꯇꯔ Y Khemchand ꯌꯥꯎꯔꯤ ꯍꯥꯏꯅ BJPꯒꯤ ꯁꯦꯅꯤꯌꯔ ꯂꯤꯗꯔ ꯑꯃꯅ ꯐꯣꯡꯗꯣꯔꯛꯂꯦ ꯍꯥꯏꯅ ꯄꯜꯂꯤ꯫ ꯄꯥꯎ ꯑꯁꯤꯅ ꯍꯥꯏ, ꯃꯃꯥꯡ ꯊꯥꯒꯤ 15ꯗꯁꯨ ꯀꯨꯀꯤ-ꯖꯣꯒꯤ MLA ꯈꯔ ꯌꯥꯎꯅ BJPꯒꯤ MLAꯁꯤꯡꯒ ꯄꯥꯔꯇꯤꯒꯤ ꯅꯦꯁꯅꯦꯜ ꯂꯤꯗꯔ ꯑꯅꯤꯒ ꯐꯝꯃꯤꯟꯅꯗꯨꯅ ꯋꯥꯔꯤ ꯁꯥꯟꯅꯈ꯭ꯔꯕꯅꯤ ꯍꯥꯏꯔꯗꯨꯅ, ꯍꯧꯖꯤꯛ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯑꯄꯨꯟꯕ ꯁꯤꯠ 60ꯒꯤ ꯃꯅꯨꯡꯗ NPPꯒꯤ ꯑꯃ ꯂꯩꯈꯤꯗ꯭ꯔꯕ ꯃꯇꯨꯡꯗ ꯃꯉꯥ, NPFꯀꯤ ꯃꯉꯥ, ꯀꯣꯡꯒ꯭ꯔꯦꯁ ꯃꯉꯥ, ꯀꯨꯀꯤ ꯄꯤꯄꯜꯁ ꯑꯦꯂꯥꯌꯟꯁ ꯑꯅꯤ, JDU ꯑꯃ ꯑꯃꯁꯨꯡ BJPꯒꯤ MLA 37 ꯂꯩꯔꯤꯕꯅꯤ ꯍꯥꯏꯔꯤ꯫ ꯑꯗꯨꯝ ꯑꯣꯏꯅꯃꯛ, BJPꯒꯤ MLA ꯇꯔꯦꯠ ꯌꯥꯎꯅ ꯀꯨꯀꯤ-ꯖꯣꯒꯤ MLAꯁꯤꯡꯅ ꯃꯈꯣꯏꯒꯤ CSOꯁꯤꯡꯒ ꯈꯨꯠꯁꯝꯅꯗꯨꯅ ꯃꯅꯤꯄꯨꯔꯗꯒꯤ ꯂꯦꯖꯤꯁꯂꯦꯆꯔꯒꯤ ꯄꯋꯥꯔ ꯌꯥꯎꯕ ꯌꯨꯅꯤꯌꯟ ꯇꯦꯔꯤꯇꯣꯔꯤ ꯁꯦꯄꯔꯦꯠ ꯑꯦꯗꯃꯤꯅꯤꯁꯇ꯭ꯔꯦꯁꯟ ꯄꯤꯅꯅꯕ ꯗꯤꯃꯥꯟ ꯇꯧꯔꯛꯂꯤꯕꯅꯤ ꯍꯥꯏꯕ ꯋꯥꯐꯝꯁꯨ ꯄꯜꯂꯤ꯫ ꯑꯗꯨꯒ ꯑꯥꯒꯁ 6, 2023ꯗ ꯀꯨꯀꯤ ꯄꯤꯄꯜꯁ ꯑꯦꯂꯥꯌꯟꯁꯅ ꯕꯤꯔꯦꯟꯅ ꯂꯨꯆꯤꯡꯕ ꯂꯩꯉꯥꯛ ꯁꯧꯒꯠꯂꯝꯕꯗꯒꯤ ꯇꯣꯛꯈꯤꯕꯅꯤ ꯍꯥꯏꯕꯒꯤ ꯔꯤꯄꯣꯔꯠꯁꯨ ꯇꯧꯔꯛꯂꯤ꯫ ꯌꯨꯅꯤꯌꯟ ꯕꯖꯦꯠꯅ ꯄꯨꯟꯁꯤ ꯃꯍꯤꯡ ꯑꯃꯁꯨꯡ ꯐꯦꯗꯔꯦꯜ ꯔꯥꯏꯠꯁ ꯈꯣꯡꯒꯥꯎꯅꯔꯦ꯫ ꯌꯨꯅꯤꯌꯟ ꯐꯥꯏꯅꯥꯟꯁ ꯃꯤꯅꯤꯁꯇꯔ ꯅꯤꯔꯃꯂꯥ ꯁꯤꯇꯥꯔꯥꯝꯅ ꯉꯁꯤ ꯄꯥꯔꯂꯤꯌꯥꯃꯦꯟꯠꯇ ꯄꯨꯊꯣꯛꯈꯤꯕ ꯁꯦꯟꯕꯥ ꯆꯍꯤ 2026-27ꯀꯤ ꯌꯨꯅꯤꯌꯟ ꯕꯖꯦꯠꯅ ꯂꯩꯕꯥꯛ ꯑꯁꯤꯒꯤ ꯃꯤꯌꯥꯝꯒꯤ ꯄꯨꯟꯁꯤ ꯃꯍꯤꯡ ꯅꯥꯊꯩꯔꯝꯕꯒ ꯂꯣꯏꯅꯅ ꯐꯦꯗꯔꯦꯜ ꯔꯥꯏꯠꯁꯄꯨꯁꯨ ꯈꯣꯡꯒꯥꯎꯅꯔꯦ ꯍꯥꯏꯅ CPIꯒꯤ MP P Santosh ꯀꯨꯃꯥꯔꯅ ꯐꯣꯡꯗꯣꯛꯈ꯭ꯔꯦ꯫ ꯋꯥꯐꯝ ꯑꯁꯤ ꯃꯥꯅ ꯐꯣꯡꯗꯣꯛꯄꯒ ꯂꯣꯏꯅꯅ ꯌꯨꯅꯤꯌꯟ ꯕꯖꯦꯠ ꯄꯨꯊꯣꯛꯄꯗ ꯐꯥꯏꯅꯥꯟꯁ ꯃꯤꯅꯤꯁꯇꯔꯅ ꯍꯥꯎꯁꯇ ꯊꯝꯈꯤꯕ ꯋꯥꯐꯝꯁꯤꯡꯗ ꯑꯇꯝꯅꯅ ꯄꯣꯂꯤꯇꯤꯀꯦꯜꯒꯤ ꯑꯣꯏꯕ ꯃꯤꯠꯌꯦꯡ ꯌꯦꯡꯕꯒ ꯂꯣꯏꯅꯅ ꯃꯤꯌꯥꯝꯅ ꯃꯥꯌꯣꯛꯅꯔꯤꯕ ꯑꯋꯥ ꯑꯅꯥꯁꯤꯡ ꯀꯥꯟꯊꯣꯛꯂꯝꯂꯦ ꯑꯃꯁꯨꯡ ꯑꯃꯁꯨꯡ ꯂꯩꯕꯥꯛ ꯑꯁꯤꯒꯤ ꯂꯩꯉꯥꯛꯂꯣꯟꯗ ꯍꯦꯟꯅ ꯃꯤꯠꯌꯦꯡ ꯆꯪꯕꯒ ꯂꯣꯏꯅꯅ ꯃꯤꯑꯣꯏ ꯈꯨꯖꯣꯛ ꯈꯔꯒꯤ ꯈꯨꯠꯇ ꯔꯤꯁꯣꯔꯁ ꯂꯥꯛꯍꯟꯅꯕ ꯑꯣꯏꯅ ꯆꯠꯊꯔꯦ ꯍꯥꯏꯅꯁꯨ ꯃꯔꯥꯜ ꯁꯤꯈꯤ꯫ ꯕꯖꯦꯠ ꯑꯁꯤ ꯂꯩꯕꯥꯛ ꯑꯁꯤꯒꯤ ꯃꯤꯌꯥꯝꯒꯤ ꯑꯁꯦꯡꯕ ꯏꯟꯀꯝ ꯍꯟꯊꯔꯛꯂꯤꯉꯩꯗ ꯄꯨꯊꯣꯛꯄꯅꯤ ꯍꯥꯏꯕ ꯋꯥꯐꯝꯁꯨ ꯄꯜꯂꯤ꯫ ꯃꯅꯤꯄꯨꯔꯤ ꯆꯣꯊꯦ ꯐꯨꯔꯨꯞꯀꯤ ꯑꯊꯣꯏꯕ ꯀꯨꯝꯍꯩ ꯏꯅꯝꯄꯩ ꯂꯣꯏꯁꯤꯟꯈ꯭ꯔꯦ꯫ ꯃꯅꯤꯄꯨꯔꯤ ꯁꯦꯗꯨꯜ ꯇ꯭ꯔꯥꯏꯕ ꯑꯃ ꯑꯣꯏꯔꯤꯕ ꯆꯣꯊꯦꯁꯤꯡꯒꯤ ꯆꯍꯤ ꯑꯃꯒꯤ ꯃꯅꯨꯡꯗ ꯂꯧꯔꯣꯛ ꯊꯥ ꯂꯣꯏꯈ꯭ꯔꯕ ꯃꯇꯨꯡꯗ ꯄꯥꯡꯊꯣꯛꯄ ꯃꯃꯥꯡ ꯊꯥꯒꯤ 26ꯇꯒꯤ ꯆꯠꯊꯔꯛꯈꯤꯕ ꯈ꯭ꯋꯥꯏꯗꯒꯤ ꯆꯥꯎꯕ ꯀꯨꯝꯍꯩ ꯏꯅꯝꯄꯩ ꯉꯁꯤ ꯍꯧꯅꯕꯤ ꯃꯇꯨꯡ ꯏꯟꯅ ꯂꯣꯏꯁꯤꯟꯈ꯭ꯔꯦ꯫ ꯆꯣꯊꯦ ꯐꯨꯔꯨꯞꯀꯤ ꯌꯦꯜꯍꯧꯉꯩꯗꯒꯤ ꯍꯧꯅ ꯆꯠꯅꯔꯛꯄ ꯃꯇꯨꯡ ꯏꯟꯅ ꯉꯁꯤ ꯂꯥꯏ ꯂꯣꯏꯁꯪꯒꯤ ꯐꯝꯅꯥꯏꯕꯅ ꯑꯌꯨꯛ ꯑꯉꯟꯕꯗ ꯆꯣꯊꯦ ꯈꯨꯃꯟꯗ ꯂꯩꯕ ꯏꯕꯨꯙꯧ ꯆꯣꯊꯦ ꯊꯥꯡꯋꯥꯏ ꯄꯥꯈꯪꯕꯒꯤ ꯂꯥꯏꯕꯨꯡꯗ ꯆꯠꯇꯨꯅ ꯑꯊꯦꯟ ꯄꯣꯠ ꯀꯠꯈꯤ ꯑꯃꯗꯤ ꯀꯣꯟꯁꯥꯟ ꯌꯥꯁꯟꯗꯨꯅ ꯈꯦꯜ ꯆꯥꯡ ꯌꯦꯡꯗꯨꯅ ꯀꯨꯝꯁꯤꯒꯤ ꯑꯣꯏꯅ ꯈꯨꯜ ꯑꯁꯤꯗ ꯊꯣꯛꯂꯕ ꯌꯥꯕ ꯈꯨꯗꯝ ꯆꯥꯡꯗꯝꯁꯤꯡ ꯌꯦꯡꯈꯤ꯫ ꯐꯝꯅꯥꯏꯕ ꯑꯁꯤꯅ ꯂꯥꯏꯕꯨꯡꯗꯒꯤ ꯍꯜꯂꯛꯂꯒ ꯈꯨꯜꯒꯤ ꯐꯝꯅꯥꯏꯕꯁꯤꯡ ꯁꯨꯅ ꯇꯤꯟꯕ ꯂꯣꯏꯁꯪꯗ ꯈꯨꯜꯂꯥꯛꯄꯒꯤ ꯃꯐꯝꯗ ꯈꯦꯜ ꯆꯥꯡ ꯌꯦꯡꯂꯨꯕꯒꯤ ꯄꯥꯎꯗꯝꯕꯒ ꯂꯣꯏꯅꯅ ꯆꯍꯤꯁꯤꯗ ꯊꯣꯛꯂꯕ ꯌꯥꯕ ꯑꯋꯥ ꯑꯅꯥ ꯀꯌꯥꯗꯒꯤ ꯉꯥꯛꯊꯣꯛꯄꯤꯅꯕ ꯏꯕꯨꯙꯧꯗ ꯍꯥꯏꯖꯔꯝꯂꯦ ꯍꯥꯏꯅ ꯄꯥꯎꯗꯝꯈꯤ꯫ ꯃꯅꯤꯄꯨꯔꯒꯤ ꯄꯨꯋꯥꯔꯤꯗ ꯄꯥꯠ 500ꯒꯤ ꯃꯊꯛꯇ ꯂꯩꯔꯝꯕꯗꯨ ꯉꯁꯤꯗꯤ 120 ꯔꯣꯝꯗ ꯉꯥꯏꯁꯤꯜꯂꯛꯂꯦ꯫ ꯄ꯭ꯔꯣꯐꯦꯁꯔ ꯑꯦꯟ ꯔꯥꯖꯃꯣꯍꯟ꯫ ꯍꯧꯖꯤꯛ ꯃꯈꯥ ꯇꯥꯕ ꯄꯥꯎ ꯄꯤꯖꯔꯤ꯫ ꯏꯄꯥ ꯏꯄꯨ ꯍꯥꯛꯇꯛꯇꯒꯤ ꯂꯩꯔꯛꯂꯕ ꯄꯥꯠ ꯇꯨꯔꯦꯜ ꯑꯃꯗꯤ ꯏꯔꯝ ꯈꯣꯡꯂꯝꯒ ꯃꯔꯤ ꯂꯩꯅꯅ ꯆꯠꯅꯕꯤ ꯀꯌꯥꯁꯤꯡꯁꯤ ꯌꯣꯛꯈꯠꯇꯨꯅ ꯅꯣꯡꯃ ꯅꯣꯡꯃꯒꯤ ꯃꯨꯠꯁꯤꯜꯂꯛꯂꯤꯕ ꯋꯦꯠꯂꯦꯟꯁꯤꯡ ꯑꯁꯤ ꯀꯟꯅꯕ ꯍꯣꯠꯅꯍꯧꯔꯁꯤ꯫ ꯃꯅꯤꯄꯨꯔꯒꯤ ꯄꯨꯋꯥꯔꯤꯗ ꯄꯥꯠ 500ꯒꯤ ꯃꯊꯛꯇ ꯂꯩꯔꯝꯕꯗꯨ ꯉꯁꯤꯗꯤ ꯑꯔꯕꯅꯥꯏꯖꯦꯁꯟ, ꯗꯤꯐꯣꯔꯦꯁꯇ꯭ꯔꯦꯁꯟ ꯑꯃꯗꯤ ꯀ꯭ꯂꯥꯏꯃꯦꯠ ꯆꯦꯟꯖꯅ ꯃꯔꯝ ꯑꯣꯏꯗꯨꯅ ꯁꯨꯞꯅꯇꯒꯤ ꯄꯥꯠ 120 ꯔꯣꯝꯇ ꯉꯥꯏꯁꯤꯜꯂꯛꯂꯦ꯫ ꯃꯁꯤ ꯑꯀꯤꯕꯒꯤ ꯃꯁꯛꯅꯤ ꯍꯥꯏꯅ ꯙꯅꯃꯟꯖꯨꯔꯤ ꯌꯨꯅꯤꯚꯔꯁꯤꯇꯤꯒꯤ VC ꯑꯣꯏꯔꯝꯕ ꯄ꯭ꯔꯣꯐꯦꯁꯔ ꯅꯣꯡꯊꯣꯝꯕꯝ ꯔꯥꯖꯃꯣꯍꯟꯅ ꯐꯣꯡꯗꯣꯛꯈ꯭ꯔꯦ ꯍꯥꯏꯅ Biodiversity, Ecology and Environment Network Manipur, ꯕꯤꯅꯦꯠ ꯃꯅꯤꯄꯨꯔꯒꯤ ꯁꯦꯀ꯭ꯔꯦꯇꯔꯤ ꯑꯦꯁ ꯚꯨꯕꯣꯟꯒꯤ ꯆꯦꯔꯣꯜ ꯑꯃꯅ ꯐꯣꯡꯗꯣꯔꯛꯂꯤ꯫ ꯋꯥꯐꯝ ꯑꯁꯤ ꯀꯣꯂꯦꯖ ꯗꯤꯄꯥꯔꯠꯃꯦꯟꯇꯦꯟ, ꯉꯥꯛꯄꯤꯒꯅꯤ, ꯀꯣꯂꯦꯖ ꯗꯤꯕꯂꯞꯃꯦꯟ ꯀꯥꯎꯟꯁꯤꯜ, CDC, Manipur university ꯑꯃꯗꯤ ꯄꯣꯜ ꯁ꯭ꯇꯥꯔ ꯀꯣꯂꯦꯖ ꯍꯤꯌꯥꯡꯂꯝ ꯋꯥꯕꯒꯥꯏꯒꯤ IQACꯒ ꯕꯤꯅꯦꯠ ꯃꯅꯤꯄꯨꯔꯒ ꯑꯍꯨꯝꯅ ꯈꯨꯠꯁꯝꯅꯗꯨꯅ ꯁꯤꯟꯕ ꯅꯨꯃꯤꯠ ꯅꯤꯅꯤ ꯆꯠꯊꯒꯗꯕ ꯋꯥꯔꯜ ꯋꯦꯠꯂꯦꯟ ꯗꯦ 2026ꯀꯤ ꯊꯧꯔꯝ ꯉꯁꯤꯗꯒꯤ ꯀꯣꯂꯦꯖ ꯑꯁꯤꯗ ꯍꯧꯗꯣꯛꯄꯒꯤ ꯊꯧꯔꯝꯗ ꯃꯔꯨꯑꯣꯏꯕ ꯋꯥꯉꯥꯡꯂꯣꯏ ꯑꯣꯏꯅ ꯁꯔꯨꯛ ꯌꯥꯗꯨꯅ ꯃꯍꯥꯛꯅ ꯐꯣꯡꯗꯣꯛꯈꯤꯕꯅꯤ꯫ ꯁꯛꯁꯨ ꯌꯥꯝꯅ ꯃꯥꯟꯅꯕꯅ ꯃꯔꯝ ꯑꯣꯏꯔꯒ ꯖꯄꯥꯅꯤꯁꯁꯤꯡꯅ ꯑꯩꯈꯣꯏꯒ ꯅꯛꯁꯤꯟꯅꯤꯡꯕꯒꯤ ꯋꯥꯈꯜ ꯂꯩ, ꯑꯦꯟ ꯕꯟꯗꯅꯥ꯫ ꯃꯥꯂꯦꯝꯒꯤ ꯑꯅꯤꯁꯨꯕ ꯂꯥꯟꯖꯥꯎꯗ ꯖꯄꯥꯅꯤꯁ ꯀꯌꯥ ꯃꯅꯤꯄꯨꯔꯗ ꯌꯧꯔꯛꯈꯤꯕ ꯑꯃꯗꯤ ꯀꯌꯥ ꯑꯃꯁꯨ ꯃꯅꯤꯄꯨꯔꯗ ꯂꯩꯈꯤꯗꯕ ꯌꯥꯎꯈꯤꯕꯅ ꯃꯔꯝ ꯑꯣꯏꯔꯒ ꯃꯅꯤꯄꯨꯔꯕꯨ ꯖꯄꯥꯅꯤꯁꯁꯤꯡꯅ ꯌꯥꯝꯅ ꯃꯨꯟꯅ ꯈꯪꯕ ꯂꯝꯗꯝ ꯑꯃꯁꯨ ꯑꯣꯏꯔꯤ꯫ ꯃꯁꯤꯒꯤꯁꯨ ꯃꯊꯛꯇ ꯑꯩꯈꯣꯏꯒ ꯁꯛꯁꯨ ꯌꯥꯝꯅ ꯃꯥꯟꯅꯕꯅ ꯃꯔꯝ ꯑꯣꯏꯔꯒ ꯖꯄꯥꯅꯤꯁꯁꯤꯡꯅ ꯑꯩꯈꯣꯏꯒ ꯅꯛꯁꯤꯟꯅꯤꯡꯕꯒꯤ ꯋꯥꯈꯜ ꯌꯥꯝꯅ ꯂꯩ ꯍꯥꯏꯅ MSRLMꯒꯤ ꯁ꯭ꯇꯤꯃꯨꯂꯦꯁꯟ ꯗꯤꯔꯦꯛꯇꯔ ꯑꯃꯁꯨꯡ ꯁ꯭ꯀꯤꯜ ꯑꯦꯟ ꯂꯦꯕꯔ ꯗꯤꯕꯂꯞꯃꯦꯟꯠꯀꯤ ꯁꯦꯀ꯭ꯔꯦꯇꯔꯤꯁꯨ ꯑꯣꯏꯔꯤꯕꯤ ꯅꯣꯡꯃꯥꯏꯊꯦꯝ ꯕꯟꯗꯅꯥꯅ ꯐꯣꯡꯗꯣꯛꯈ꯭ꯔꯦ꯫ ꯋꯥꯐꯝ ꯑꯁꯤ ꯉꯁꯤ ꯃꯅꯤꯄꯨꯔ ꯌꯨꯅꯤꯚꯔꯁꯤꯇꯤꯅ ꯖꯄꯥꯅꯤꯁ ꯂꯣꯜ ꯇꯝꯕꯒꯤ ꯃꯇꯥꯡꯗ ꯑꯦꯋꯥꯔꯅꯦꯁꯀ ꯂꯣꯏꯅꯅ interaction program, Awareness cum Interaction on Japanese Language Training Program at Manipur University ꯍꯥꯏꯕ ꯊꯧꯔꯝ ꯑꯃ ꯀꯛꯆꯤꯡ ꯗꯤꯁꯇ꯭ꯔꯤꯛꯀꯤ ꯀꯩꯔꯛꯇ ꯂꯩꯕ ꯀꯩꯔꯛ ꯀꯩꯊꯦꯜ ꯂꯝꯄꯥꯛ ꯀꯝꯃꯨꯅꯤꯇꯤ ꯍꯣꯜꯗ ꯄꯥꯡꯊꯣꯛꯈꯤꯕꯗ ꯑꯊꯣꯏꯕ ꯃꯤꯊꯨꯡ ꯑꯣꯏꯅ ꯁꯔꯨꯛ ꯌꯥꯗꯨꯅ ꯃꯥꯅ ꯐꯣꯡꯗꯣꯛꯈꯤꯕꯅꯤ꯫ Manipur State Rural Livelihood Mission, MSRLM, Manipur ꯂꯩꯉꯥꯛꯀꯤ ꯗꯤꯕꯂꯞꯃꯦꯟ ꯑꯣꯐ ꯔꯨꯔꯦꯜ ꯗꯤꯕꯂꯞꯃꯦꯟꯠꯀꯤ ꯑꯦꯟ ꯄꯟꯆꯥꯌꯇꯤ ꯔꯥꯖꯅ ꯄ꯭ꯔꯃꯣꯠ ꯇꯧꯕ ꯀꯩꯔꯛ ꯒ꯭ꯔꯥꯝ ꯄꯟꯆꯥꯌꯠꯀꯤ ꯚꯤꯂꯦꯖ ꯂꯦꯚꯦꯜ ꯐꯦꯗꯔꯦꯁꯟ, VLF ꯇꯔꯨꯛ ꯍꯥꯏꯕꯗꯤ ꯂꯩꯃꯔꯦꯝꯕꯤ, ꯂꯤꯡꯖꯦꯟꯊꯣꯏꯕꯤ, ꯄꯥꯟꯗꯝ, ꯁꯤꯟꯊꯥꯉꯝꯕꯤ ꯑꯃꯁꯨꯡ ꯊꯧꯉꯝꯕꯤ VLFꯅ ꯁꯤꯟꯗꯨꯅ ꯄꯥꯡꯊꯣꯛꯈꯤꯕ ꯊꯧꯔꯝꯁꯤꯗ ꯅꯦꯁꯅꯦꯜ ꯁ꯭ꯀꯤꯜ ꯗꯤꯕꯂꯞꯃꯦꯟꯠ ꯀꯣꯔꯄꯣꯔꯦꯁꯟꯒꯤ ꯁ꯭ꯇꯦꯠ ꯑꯦꯡꯒꯦꯖꯃꯦꯟꯠ ꯑꯣꯐꯤꯁꯥꯔ ꯑꯣꯏꯔꯤꯕ ꯃꯥꯁꯣꯠ ꯖꯤꯃꯤꯛꯅ ꯊꯧꯔꯝ ꯃꯄꯨ ꯑꯣꯏꯅ ꯁꯔꯨꯛ ꯌꯥꯈꯤ꯫ ꯑꯊꯣꯏꯕ ꯃꯤꯊꯨꯡꯒꯤ ꯋꯥꯔꯣꯜ ꯄꯤꯔꯗꯨꯅ ꯑꯦꯟ ꯕꯟꯗꯅꯥꯅ ꯃꯈꯥ ꯇꯥꯅ ꯍꯥꯏꯈꯤꯕꯗ, ꯖꯄꯥꯟꯗ ꯊꯕꯛ ꯇꯧꯕꯤꯅꯕ ꯃꯤꯒꯤ ꯃꯁꯤꯡ ꯌꯥꯝꯅ ꯋꯥꯠꯄꯅ ꯃꯔꯝ ꯑꯣꯏꯗꯨꯅ ꯃꯅꯤꯄꯨꯔ ꯑꯃꯗꯤ ꯃꯤꯖꯣꯔꯥꯝꯒꯤ ꯃꯤꯑꯣꯏꯁꯤꯡ ꯖꯄꯥꯟꯗ ꯊꯕꯛ ꯇꯧꯕꯁꯤ ꯖꯄꯥꯟꯅ ꯌꯥꯝꯅ ꯄꯥꯝꯃꯤ꯫ ꯖꯄꯥꯟꯗ ꯊꯕꯛ ꯇꯧꯅꯅꯕꯒꯤꯗꯃꯛ ꯃꯅꯤꯄꯨꯔꯗꯒꯤ ꯅꯍꯥ ꯀꯌꯥ ꯆꯠꯅꯈꯤꯕ ꯂꯩꯈ꯭ꯔꯦ꯫ ꯂꯩꯕꯥꯛꯁꯤꯗ ꯊꯕꯛ ꯇꯧꯕ ꯆꯠꯅꯅꯕꯒꯤꯗꯃꯛ ꯑꯩꯈꯣꯏꯅ ꯇꯉꯥꯏ ꯐꯗꯅ ꯖꯄꯥꯅꯤꯁ ꯂꯣꯜ ꯇꯝꯕ ꯃꯊꯧ ꯇꯥꯏ꯫ ꯑꯩꯈꯣꯏꯅ ꯂꯣꯜ ꯑꯁꯤ ꯇꯝꯅꯅꯕꯒꯤꯗꯃꯛ ꯊꯣꯏꯗꯣꯛꯅ ꯂꯥꯞꯅ ꯆꯠꯂꯨꯕꯒꯤ ꯃꯊꯧ ꯇꯥꯗ꯭ꯔꯦ꯫ ꯍꯧꯖꯤꯛꯇꯤ ꯃꯅꯤꯄꯨꯔ ꯌꯨꯅꯤꯚꯔꯁꯤꯇꯤꯗ ꯂꯣꯜ ꯑꯁꯤ ꯇꯝꯅꯕꯒꯤ ꯈꯨꯗꯣꯡꯆꯥꯕ ꯂꯩꯔꯦ꯫ ꯃꯔꯝ ꯑꯁꯤꯅ ꯑꯩꯈꯣꯏꯅ ꯃꯍꯩ ꯃꯁꯤꯡ ꯃꯇꯤꯛ ꯆꯥꯅ ꯍꯩꯔꯒ ꯊꯕꯛ ꯐꯪꯗ꯭ꯔꯦ ꯍꯥꯏꯅ ꯅꯍꯥꯁꯤꯡꯅ ꯀꯉꯥꯎꯅꯅ ꯂꯩꯕꯒꯤ ꯃꯍꯨꯠꯇ ꯖꯄꯥꯟ ꯂꯣꯟ ꯇꯝꯗꯨꯅ ꯂꯩꯕꯥꯛ ꯑꯗꯨꯗ ꯊꯕꯛ ꯇꯧꯕꯒꯤ ꯈꯨꯗꯣꯡꯆꯥꯕ ꯂꯧꯍꯧꯕꯒꯤ ꯇꯉꯥꯏꯐꯗꯕ ꯇꯥꯟꯖꯥ ꯍꯥꯏꯕꯗꯨ ꯍꯧꯖꯤꯛ ꯑꯣꯏꯔꯕꯅꯤ ꯍꯥꯏꯈꯤ꯫ ꯊꯧꯔꯝꯗꯨꯗ ꯀꯩꯔꯛ GPꯒꯤ ꯄ꯭ꯔꯙꯥꯟ ꯑꯣꯏꯔꯝꯕꯤ ꯏ ꯁꯥꯟꯇꯤ, MSRLM ꯀꯛꯆꯤꯡꯒꯤ DM M Th James, T. T James, block in-charge M Subhas ꯆꯟꯗ꯭ꯔꯅꯆꯤꯡꯕꯁꯨ ꯁꯔꯨꯛ ꯌꯥꯈꯤ꯫ ꯅꯥꯒꯥꯂꯦꯟꯗ ꯕꯁ ꯑꯦꯛꯁꯤꯗꯦꯟꯠ ꯊꯣꯛꯄꯗ ꯅꯨꯄꯤ ꯃꯉꯥ ꯁꯤꯔꯦ, ꯃꯦꯀꯥꯅꯤꯀꯦꯜ ꯐꯦꯂꯔꯗꯒꯤ ꯊꯣꯛꯈꯤꯕꯅꯤ ꯍꯥꯏꯔꯤ꯫ ꯅꯥꯒꯥꯂꯦꯟꯒꯤ ꯀꯣꯅꯨꯡ ꯀꯣꯍꯤꯃꯥꯗ ꯉꯔꯥꯡ ꯑꯊꯦꯡꯕꯗ ꯃꯦꯀꯥꯅꯤꯀꯦꯜ ꯐꯦꯂꯔꯗꯒꯤ ꯊꯣꯛꯈꯤꯕꯅꯤ ꯍꯥꯏꯕ ꯕꯁ ꯑꯦꯛꯁꯤꯗꯦꯟꯠꯀꯤ ꯊꯧꯗꯣꯛ ꯑꯃꯗ ꯅꯨꯄꯤ ꯃꯉꯥ ꯁꯤꯔꯦ, ꯀꯌꯥꯅ ꯑꯁꯣꯛ ꯑꯄꯟ ꯅꯪꯈ꯭ꯔꯦ ꯍꯥꯏꯔꯤ꯫ ꯊꯧꯗꯣꯛ ꯑꯗꯨ ꯀꯣꯍꯤꯃꯥꯒꯤ 10 ꯃꯥꯏꯜ ꯔꯣꯗ ꯍꯥꯏꯅ ꯈꯪꯅꯕ ꯂꯝꯕꯤꯗ ꯊꯣꯛꯈꯤꯕꯅꯤ꯫ ꯕꯁ ꯑꯗꯨ ꯆꯔꯆꯀꯤ ꯃꯦꯝꯕꯔꯁꯤꯡ ꯄꯨꯗꯨꯅ ꯂꯥꯛꯄꯅꯤ꯫ ꯕꯁ ꯑꯗꯨꯅ ꯆꯩꯐꯣ ꯕꯣꯖꯣ ꯄꯨꯂꯤꯁ ꯁ꯭ꯇꯦꯁꯟꯒꯤ ꯃꯅꯨꯡ ꯆꯟꯕ 10 ꯃꯥꯏꯜ ꯔꯣꯗ ꯍꯥꯏꯅ ꯈꯪꯅꯕ ꯂꯝꯕꯤꯗ ꯊꯧꯔꯛꯄꯗ ꯃꯦꯀꯥꯅꯤꯀꯦꯜ ꯐꯦꯂꯔ ꯑꯣꯏꯔꯛꯄꯗꯒꯤ ꯑꯦꯛꯁꯤꯗꯦꯟꯠ ꯊꯣꯛꯇꯨꯅ ꯀꯌꯥꯔꯛ ꯍꯟꯅ ꯃꯊꯛ ꯃꯈꯥ ꯑꯣꯟꯕꯗ ꯅꯨꯄꯤ ꯃꯉꯥ ꯑꯗꯨ ꯈꯨꯗꯛꯇ ꯂꯩꯈꯤꯗꯕꯅꯤ ꯍꯥꯏꯔꯤ꯫ ꯍꯧꯖꯤꯛ ꯃꯈꯥ ꯇꯥꯕ ꯃꯔꯨꯑꯣꯏꯕ ꯄꯥꯎ ꯄꯤꯖꯔꯤ꯫ ꯌꯨꯅꯤꯌꯟ ꯕꯖꯦꯠ 2026 ꯃꯤꯌꯥꯝꯒꯤ ꯃꯥꯌꯣꯛꯇ ꯄꯨꯊꯣꯔꯛꯈꯤꯕꯅꯤ꯫ ꯌꯨꯅꯤꯌꯟ ꯐꯥꯏꯅꯥꯟꯁ ꯃꯤꯅꯤꯁꯇꯔ ꯅꯤꯔꯃꯂꯥ ꯁꯤꯇꯥꯔꯥꯃꯟꯅ ꯄꯨꯊꯣꯛꯈꯤꯕ ꯌꯨꯅꯤꯌꯟ ꯕꯖꯦꯠ 2026-27 ꯑꯗꯨ ꯃꯤꯌꯥꯝꯒꯤ ꯃꯥꯌꯣꯛꯇ ꯄꯨꯊꯣꯔꯛꯈꯤꯕ ꯕꯖꯦꯠꯅꯤ ꯍꯥꯏꯅ ꯇ꯭ꯔꯤꯄꯨꯔꯥꯒꯤ ꯀꯣꯡꯒ꯭ꯔꯦꯁ ꯑꯃꯗꯤ CPIM ꯌꯥꯎꯅ ꯑꯣꯄꯣꯖꯤꯁꯟ ꯄꯥꯔꯇꯤꯁꯤꯡꯅ ꯑꯀꯟꯕ ꯃꯑꯣꯡꯗ ꯌꯥꯅꯤꯡꯗꯕ ꯐꯣꯡꯗꯣꯛꯈ꯭ꯔꯦ꯫ ꯑꯣꯄꯣꯖꯤꯁꯟ ꯄꯥꯔꯇꯤꯁꯤꯡꯅ ꯍꯥꯏ, ꯌꯨꯅꯤꯌꯟ ꯕꯖꯦꯠ 2026ꯅ ꯃꯤꯌꯥꯝꯒꯤ ꯑꯃꯁꯨꯡ ꯂꯂꯣꯟ ꯏꯇꯤꯛ ꯇꯧꯔꯤꯕ ꯃꯤꯑꯣꯏꯁꯤꯡꯒꯤ ꯅꯤꯡꯕ ꯀꯥꯏꯍꯜꯂꯦ꯫ ꯕꯖꯦꯠ ꯑꯁꯤꯅ ꯁꯦꯜ ꯊꯨꯝꯒꯤ ꯐꯤꯕꯝ ꯁꯣꯠꯊꯅ ꯂꯩꯔꯤꯕ ꯈꯨꯟꯅꯥꯏꯒꯤ ꯁꯦꯛꯁꯟꯗ ꯍꯦꯟꯅ ꯑꯋꯥꯕ ꯄꯤꯒꯗꯧꯔꯦ꯫ ꯃꯤꯌꯥꯝꯒꯤ ꯃꯥꯌꯣꯛꯇ ꯄꯨꯊꯣꯔꯛꯈꯤꯕ ꯕꯖꯦꯠ ꯑꯁꯤ ꯁꯦꯟꯇꯔ ꯂꯩꯉꯥꯛꯅ ꯃꯈꯣꯏꯒꯤ ꯑꯄꯥꯝꯕ ꯐꯪꯅꯅꯕ ꯈꯛꯀꯤ ꯄꯥꯟꯗꯝꯗ ꯄꯨꯊꯣꯔꯛꯈꯤꯕꯅꯤ ꯍꯥꯏꯈꯤ꯫ ꯑꯣꯄꯣꯖꯤꯁꯟ ꯄꯥꯔꯇꯤꯁꯤꯡꯅ ꯃꯈꯥ ꯇꯥꯗꯨꯅ ꯌꯨꯅꯤꯌꯟ ꯕꯖꯦꯠ ꯑꯁꯤꯅ ꯏꯟꯗꯤꯌꯥꯒꯤ ꯁꯦꯟꯃꯤꯠꯂꯣꯟ ꯃꯔꯥꯏ ꯆꯥꯏꯊꯔꯛꯄꯒꯤ ꯃꯃꯤ ꯃꯌꯦꯛ ꯁꯦꯡꯅ ꯇꯥꯏ꯫ ꯕꯖꯦꯠ ꯑꯁꯤꯗ ꯃꯤꯆꯝ ꯃꯤꯌꯥꯝꯒꯤ ꯑꯃꯁꯨꯡ ꯅꯣꯡꯃꯒꯤ ꯈꯨꯠꯁꯨꯃꯟ ꯇꯥꯟꯗꯨꯅ ꯍꯤꯡꯕ ꯃꯤꯑꯣꯏꯁꯤꯡꯒꯤ ꯀꯥꯟꯅꯕ ꯑꯃꯠꯇ ꯌꯥꯎꯔꯛꯇ꯭ꯔꯦ꯫ ꯆꯍꯤ ꯈꯨꯗꯤꯡꯒꯤ ꯁꯦꯟꯇꯔ ꯂꯩꯉꯥꯛꯅ ꯈꯣꯟꯖꯦꯜ ꯍꯧꯅ ꯂꯥꯎꯗꯨꯅ ꯄꯨꯊꯣꯔꯛꯈꯤꯕ ꯕꯖꯦꯠ ꯈꯨꯗꯤꯡꯃꯛ ꯃꯤꯌꯥꯝꯒꯤ ꯃꯥꯌꯣꯛꯇ ꯂꯩꯕ ꯕꯖꯦꯠꯁꯤꯡ ꯑꯣꯏꯈꯤ꯫ ꯍꯦꯟꯒꯠꯂꯛꯂꯤꯕ ꯅꯍꯥꯁꯤꯡꯒꯤ ꯃꯔꯨꯑꯣꯏꯕ ꯁꯦꯛꯇꯔ ꯑꯣꯏꯔꯤꯕ ꯑꯦꯖꯨꯀꯦꯁꯟ ꯑꯃꯁꯨꯡ ꯃꯤꯌꯥꯝꯒꯤ ꯁꯣꯏꯐꯗ꯭ꯔꯕ ꯍꯦꯜꯊ ꯀꯦꯌꯔ ꯁꯦꯛꯇꯔ ꯑꯁꯤ ꯂꯩꯉꯥꯛꯀꯤ ꯔꯦꯚꯤꯅ꯭ꯌꯨ ꯌꯥꯝꯅ ꯖꯦꯅꯦꯔꯦꯠ ꯇꯧꯕ ꯉꯝꯗꯦ ꯍꯥꯏꯗꯨꯅ ꯕꯖꯦꯠꯇ ꯃꯤꯠꯌꯦꯡ ꯆꯪꯕꯤꯔꯛꯇ꯭ꯔꯦ꯫ ꯂꯩꯔꯤꯕ BJPꯒꯤ ꯂꯩꯉꯥꯛ ꯑꯁꯤꯅ ꯄꯨꯊꯣꯔꯛꯄ ꯕꯖꯦꯠ ꯈꯨꯗꯤꯡꯃꯛꯇ ꯀꯣꯔꯄꯣꯔꯦꯠꯁꯤꯡꯗꯃꯛ ꯆꯥꯟꯅꯕꯒꯤ ꯃꯇꯧ ꯎꯔꯤ ꯍꯥꯏꯈꯤ꯫ ꯂꯩꯉꯥꯛꯀꯤ ꯑꯣꯐꯤꯁꯤꯌꯦꯜꯁꯤꯡꯒꯤ ꯁꯦꯟꯖꯥ ꯊꯨꯝꯖꯥꯒꯤ ꯊꯧꯑꯣꯡ ꯀꯥ ꯍꯦꯟꯃꯟꯈ꯭ꯔꯦ, IPFM꯫ ꯏꯟꯗꯤꯖꯤꯅꯁ ꯄꯤꯄꯜꯁ ꯐꯣꯔꯝ ꯃꯅꯤꯄꯨꯔ, IPFMꯒꯤ ꯆꯤꯐ ꯑꯦꯗꯚꯥꯏꯖꯔ ꯑꯁꯥꯡ ꯀꯁꯥꯔ ꯑꯃꯗꯤ ꯖꯦꯅꯔꯦꯜ ꯁꯦꯀ꯭ꯔꯦꯇꯔꯤ ꯔꯥꯝꯇꯥꯍꯨꯡ ꯕꯦꯅ ꯊꯥꯗꯣꯔꯛꯄ ꯆꯦꯔꯣꯜ ꯑꯃꯅ ꯂꯩꯉꯥꯛꯀꯤ ꯑꯣꯐꯤꯁꯤꯌꯦꯜꯁꯤꯡꯒꯤ ꯁꯦꯟꯖꯥ ꯊꯨꯝꯖꯥꯒꯤ ꯊꯧꯑꯣꯡ ꯑꯁꯤ ꯀꯥ ꯍꯦꯟꯃꯟꯈ꯭ꯔꯦ ꯑꯃꯁꯨꯡ ꯈꯥꯡꯕ ꯉꯝꯕꯒꯤ ꯄꯥꯡꯒꯜ ꯍꯥꯏꯕꯗꯨ ꯃꯤꯌꯥꯝꯗ ꯂꯩꯔꯛꯇ꯭ꯔꯦ, ꯃꯇꯝ ꯂꯩꯔꯤꯉꯩꯗ ꯃꯔꯨ ꯐꯪꯅ ꯐꯨꯛꯇꯣꯛꯍꯧꯅꯕ ꯍꯣꯠꯅꯕ ꯃꯊꯧ ꯇꯥꯔꯦ ꯍꯥꯏꯅ ꯉꯁꯤ ꯐꯣꯡꯗꯣꯔꯛꯂꯤ꯫ ꯆꯦꯔꯣꯜ ꯑꯁꯤꯅ ꯍꯥꯏ, ꯏꯝꯐꯥꯜ ꯃꯌꯥꯏ ꯆꯕꯨꯛꯇ ꯂꯩꯔꯤꯕ ꯃꯅꯤꯄꯨꯔ ꯁꯦꯀ꯭ꯔꯦꯇꯔꯤꯌꯦꯠ ꯑꯁꯤ ꯐꯠꯇꯕꯒꯤ ꯂꯝꯗ ꯃꯃꯤꯡ ꯆꯠꯄ ꯃꯐꯝ ꯑꯃ ꯑꯣꯏꯔꯛꯂꯤ꯫ ꯍꯥꯏꯔꯤꯕ ꯃꯐꯝ ꯑꯁꯤ ꯃꯅꯤꯄꯨꯔ ꯂꯩꯉꯥꯛꯀꯤ ꯑꯦꯗꯃꯤꯅꯤꯁꯇ꯭ꯔꯦꯁꯟꯒꯤ ꯁꯤꯠ ꯑꯣꯏꯅ ꯈꯪꯅꯔꯕꯁꯨ, ꯃꯐꯝ ꯑꯁꯤꯗ ꯂꯩꯔꯤꯕ ꯑꯣꯐꯤꯁꯤꯌꯦꯜꯁꯤꯡ ꯑꯁꯤ ꯁꯦꯟꯖꯥ ꯊꯨꯝꯖꯥꯗ ꯆꯥꯎꯅ ꯆꯦꯟꯅꯕꯗ ꯅꯠꯇꯅ ꯃꯈꯣꯏꯒꯤ ꯋꯥꯔꯛ ꯀꯜꯆꯔ ꯑꯁꯤ ꯑꯁꯨꯛꯀꯤ ꯃꯇꯤꯛ ꯐꯖꯗꯕ ꯑꯃꯁꯨꯡ ꯂꯦꯝꯖꯅꯤꯡꯉꯥꯏ ꯑꯣꯏꯗꯕ ꯍꯥꯏꯕꯗꯨ ꯑꯣꯏꯔꯦ꯫ ꯁ꯭ꯇꯦꯠ ꯕ꯭ꯌꯨꯔꯣꯀ꯭ꯔꯦꯠ ꯑꯃꯗꯤ ꯑꯣꯐꯤꯁꯤꯌꯦꯜꯁꯤꯡ ꯑꯁꯤꯅ ꯁꯨꯒꯗꯕ ꯐꯥꯏꯜ ꯀꯌꯥꯒꯤ ꯃꯊꯛꯇ ꯃꯇꯝ ꯁꯥꯡꯅ ꯐꯝꯖꯤꯟꯗꯨꯅ ꯊꯕꯛ ꯇꯧꯗꯅ ꯂꯩꯔꯛꯄꯗꯒꯤ ꯐꯥꯏꯜꯁꯤꯡ ꯑꯗꯨ ꯃꯇꯝ ꯆꯥꯅ ꯄ꯭ꯔꯣꯁꯦꯁ ꯇꯧꯗꯨꯅ ꯀ꯭ꯂꯤꯌꯥꯔ ꯇꯧꯗꯕꯅ ꯃꯤꯌꯥꯝꯗ ꯑꯁꯨꯛꯀꯤ ꯃꯇꯤꯛ ꯈꯨꯗꯣꯡꯆꯥꯗꯕ ꯃꯥꯌꯣꯛꯅꯍꯜꯂꯦ꯫ ꯍꯥꯏꯔꯤꯕꯁꯤꯡ ꯑꯁꯤ ꯌꯦꯡꯗꯨꯅ ꯉꯁꯤꯗꯒꯤ ꯍꯧꯅ IPFMꯅ ꯑꯇꯣꯞꯄ ꯄꯕ꯭ꯂꯤꯛ ꯑꯣꯔꯒꯅꯥꯏꯖꯦꯁꯟꯁꯤꯡꯒ ꯈꯨꯠꯁꯝꯅꯗꯨꯅ ꯁꯦꯟꯖꯥ ꯊꯨꯝꯖꯥꯒꯤ ꯊꯕꯛ ꯇꯧꯔꯤꯕ ꯑꯃꯗꯤ ꯃꯊꯧ ꯃꯁꯛ ꯈꯪꯗꯕ ꯑꯣꯐꯤꯁꯤꯌꯦꯜꯁꯤꯡ ꯑꯁꯤ ꯌꯦꯡꯁꯤꯜꯂꯒꯅꯤ ꯑꯃꯁꯨꯡ ꯃꯈꯣꯏꯒꯤ ꯊꯧꯑꯣꯡꯁꯤꯡ ꯁꯦꯟꯅꯔꯒꯅꯤ꯫ ꯀꯔꯤꯒꯨꯝꯕ ꯂꯩꯉꯥꯛꯀꯤ ꯑꯣꯐꯤꯁꯤꯌꯦꯜ, ꯕ꯭ꯌꯨꯔꯣꯀ꯭ꯔꯦꯠ ꯑꯃꯗꯤ ꯁ꯭ꯇꯥꯐꯁꯤꯡꯅ ꯇꯧꯍꯩꯗꯕ ꯊꯕꯛ ꯇꯧꯔꯝꯕ ꯇꯥꯔꯕꯗꯤ ꯃꯣꯕꯥꯏꯜ ꯐꯣꯟ ꯅꯝꯕꯔ 7005410744 ꯑꯁꯤꯗ ꯄꯥꯎ ꯄꯤꯕꯤꯔꯛꯎ꯫ ꯍꯧꯖꯤꯛ ꯐꯥꯎꯕꯗ ꯑꯩꯈꯣꯏꯅ ꯁꯦꯟꯖꯥ ꯊꯨꯝꯖꯥ ꯇꯧꯕ ꯑꯣꯐꯤꯁꯤꯌꯦꯜ ꯈꯔ ꯃꯁꯛ ꯈꯪꯗꯣꯛꯂꯦ, ꯑꯗꯨꯕꯨ ꯃꯈꯣꯏ ꯀꯅꯥꯅꯣ ꯍꯥꯏꯕꯗꯤ ꯐꯣꯡꯗꯣꯛꯈꯤꯔꯣꯏ ꯍꯥꯏꯔꯤ꯫ ꯏꯟꯐ꯭ꯔꯥꯁ꯭ꯇ꯭ꯔꯛꯆꯔꯅ ꯂꯝꯖꯤꯡꯕ ꯆꯥꯎꯈꯠꯄ ꯄꯨꯔꯛꯂꯒꯅꯤ, ꯅꯤꯔꯃꯂꯥ ꯁꯤꯇꯥꯔꯥꯃꯟ꯫ ꯌꯨꯅꯤꯌꯟ ꯐꯥꯏꯅꯥꯟꯁ ꯃꯤꯅꯤꯁꯇꯔ ꯅꯤꯔꯃꯂꯥ ꯁꯤꯇꯥꯔꯥꯃꯟꯅ ꯉꯁꯤ ꯄꯥꯔꯂꯤꯌꯥꯃꯦꯟꯠꯇ ꯄꯨꯊꯣꯛꯈꯤꯕ ꯕꯖꯦꯠ, ꯌꯨꯅꯤꯌꯟ ꯕꯖꯦꯠ 2026ꯅ ꯃꯤꯌꯥꯝꯗ ꯆꯥꯎꯈꯠ ꯂꯝꯕꯤꯒꯤ ꯑꯣꯏꯕ ꯃꯔꯨꯑꯣꯏꯕ ꯋꯥꯐꯝ ꯀꯌꯥ ꯊꯝꯈꯤꯕꯒ ꯂꯣꯏꯅꯅ ꯏꯟꯗꯤꯌꯥꯒꯤ ꯆꯥꯎꯈꯠ ꯂꯝꯕꯤ ꯑꯁꯤ ꯍꯦꯟꯅ ꯈꯨꯃꯥꯡ ꯆꯥꯎꯁꯤꯜꯍꯟꯅꯕ ꯂꯩꯉꯥꯛ ꯄꯕ꯭ꯂꯤꯛ ꯀꯦꯄꯤꯇꯦꯜ ꯑꯦꯛꯁꯄꯦꯟꯗꯤꯆꯔ ꯑꯦꯄꯦꯛꯁ ꯂꯨꯄꯥ ꯀ꯭ꯔꯣꯔ ꯂꯥꯈ 12.2ꯗ ꯍꯦꯟꯒꯠꯍꯜꯂꯒꯅꯤ ꯍꯥꯏꯅ ꯂꯥꯎꯊꯣꯛꯈ꯭ꯔꯦ꯫ ꯕꯖꯦꯠꯇ ꯊꯝꯈꯤꯕ ꯄꯨꯛꯅꯤꯡ ꯆꯤꯡꯁꯤꯟꯅꯤꯡꯉꯥꯏ ꯑꯣꯏꯕ ꯋꯥꯐꯝꯁꯤꯡ꯫ ꯁꯦꯟꯕꯥ ꯆꯍꯤ 2026-27ꯇ ꯄꯕ꯭ꯂꯤꯛ ꯀꯦꯄꯤꯇꯦꯜ ꯑꯦꯛꯁꯄꯦꯟꯗꯤꯆꯔ, ꯀꯦꯄꯦꯛꯁ, ꯍꯥꯟꯅꯗꯒꯤ ꯆꯥꯗ 9, ꯍꯥꯏꯕꯗꯤ ꯂꯨꯄꯥ ꯀ꯭ꯔꯣꯔ ꯂꯥꯈ 12.2ꯗ ꯍꯦꯟꯒꯠꯍꯜꯂꯒꯅꯤ꯫ ꯑꯆꯧꯕ ꯁꯤꯇꯤꯁꯤꯡꯒꯤ ꯃꯔꯛꯇ ꯀꯅꯦꯛꯇꯤꯕꯤꯇꯤ ꯍꯦꯟꯒꯠꯍꯟꯅꯕ ꯍꯥꯏ ꯁ꯭ꯄꯤꯗ ꯔꯦꯜ ꯀꯣꯔꯤꯗꯣꯔ ꯇꯔꯦꯠ ꯁꯦꯝꯒꯠꯂꯒꯅꯤ꯫ ꯃꯄꯨꯡ ꯐꯥꯕ ꯁꯦꯃꯤ ꯀꯟꯗꯛꯇꯔ ꯑꯦꯀꯣꯁꯤꯁꯇꯦꯝ ꯂꯩꯍꯟꯅꯕ ꯏꯟꯗꯤꯌꯥ ꯁꯦꯃꯤ ꯀꯟꯗꯛꯇꯔ ꯃꯤꯁꯟ 2.0 ꯄꯥꯏꯈꯠꯂꯒꯅꯤ꯫ ꯀꯦꯔꯦꯂꯥ, ꯇꯥꯃꯤꯜ ꯅꯥꯗꯨ, ꯑꯟꯙ꯭ꯔ ꯄ꯭ꯔꯗꯦꯁ, ꯎꯔꯤꯁꯥꯅꯆꯤꯡꯕ ꯃꯤꯅꯔꯦꯜ ꯃꯔꯥꯡ ꯀꯥꯏꯅ ꯂꯩꯕ ꯁ꯭ꯇꯦꯠꯁꯤꯡꯗ ꯃꯥꯏꯅꯤꯡꯒꯤ ꯊꯕꯛ ꯊꯧꯔꯝꯁꯤꯡ ꯁꯧꯒꯠꯅꯕ ꯔꯦꯌꯔ ꯑꯥꯔꯊ ꯀꯣꯔꯤꯗꯣꯔꯁꯤꯡ ꯗꯤꯕꯦꯂꯞ ꯇꯧꯔꯒꯅꯤ꯫ Micro, Small and Medium Enterprise, MSME ꯁꯧꯒꯠꯅꯕ ꯂꯨꯄꯥ ꯀ꯭ꯔꯣꯔ 10,000ꯒꯤ SME growth ꯐꯟ ꯊꯥꯗꯔꯒꯅꯤ꯫ ꯇꯦꯛꯁꯇꯥꯏꯜ ꯄꯥꯔꯛ ꯑꯃꯗꯤ ꯏꯟꯇꯤꯒ꯭ꯔꯦꯇꯦꯗ ꯇꯦꯛꯁꯇꯥꯏꯜ ꯄ꯭ꯔꯣꯒ꯭ꯔꯥꯝꯁꯤꯡꯗ ꯃꯣꯗꯔꯅꯥꯏꯖꯦꯁꯟ ꯄꯨꯔꯛꯇꯨꯅ ꯊꯕꯛ ꯖꯦꯅꯦꯔꯦꯠ ꯇꯧꯔꯒꯅꯤ꯫ ꯇꯦꯛꯁ ꯄꯦꯌꯔꯁꯤꯡꯒꯤ ꯋꯥꯈꯜꯂꯣꯟꯗ ꯆꯔꯥꯡꯅꯕ ꯂꯩꯍꯟꯗꯅꯕ ꯏꯟꯀꯝ ꯇꯦꯛꯁ ꯁ꯭ꯂꯦꯕꯁꯤꯡꯗ ꯑꯍꯣꯡꯕ ꯑꯃꯠꯇ ꯂꯩꯍꯜꯂꯣꯏ꯫ ꯂꯧꯃꯤꯁꯤꯡꯗ ꯃꯈꯣꯏꯒꯤ ꯃꯃꯥ ꯂꯣꯜꯗ ꯂꯧꯎ ꯁꯤꯡꯎꯒ ꯃꯔꯤ ꯂꯩꯅꯕ ꯄꯥꯎꯇꯥꯛ ꯂꯥꯏꯅ ꯐꯪꯍꯟꯅꯕ ꯑꯅꯧꯕ ꯚꯥꯔꯠ ꯚꯤꯁꯇꯥ ꯃꯜꯇꯤ ꯂꯦꯡꯒ꯭ꯋꯦꯖ AI platform ꯄꯨꯊꯣꯛꯂꯒꯅꯤ꯫ ꯕꯦꯡꯀꯤꯡ ꯁꯦꯛꯇꯔꯒꯤ ꯔꯤꯐꯣꯔꯝꯕꯨ ꯂꯝꯖꯤꯡꯅꯕ ꯕꯦꯡꯀꯤꯡ ꯐꯣꯔ ꯚꯤꯖꯤꯠ ꯚꯥꯔꯠꯀꯤ ꯍꯥꯏ ꯂꯦꯚꯦꯜ ꯀꯃꯤꯇꯤ ꯁꯦꯝꯂꯒꯅꯤ꯫ ꯍ꯭ꯌꯨꯃꯦꯟ ꯀꯦꯄꯤꯇꯦꯜ ꯆꯥꯎꯈꯠꯍꯟꯅꯕ IIT creator ꯂꯦꯕꯁꯤꯡ ꯂꯤꯡꯈꯠꯂꯒꯅꯤ꯫ ꯗꯤꯁꯇ꯭ꯔꯤꯛ ꯈꯨꯗꯤꯡꯃꯛꯇ ꯃꯍꯩꯔꯣꯏ ꯅꯨꯄꯤ ꯃꯆꯥꯁꯤꯡꯒꯤ ꯍꯣꯁꯇꯦꯜꯁꯤꯡ ꯁꯥꯒꯠꯇꯨꯅ ꯑꯦꯖꯨꯀꯦꯁꯟꯕꯨ ꯍꯦꯟꯅ ꯂꯥꯏꯅ ꯐꯪꯍꯜꯂꯒꯅꯤ꯫ ꯏꯟꯗꯤꯌꯥꯕꯨ ꯐꯥꯔꯃꯥꯁꯨꯇꯤꯀꯦꯜ ꯑꯃꯗꯤ ꯅꯦꯁꯅꯦꯜ ꯃꯦꯗꯤꯁꯤꯟ ꯔꯤꯁꯥꯔꯆꯀꯤ ꯍꯕ ꯑꯃ ꯑꯣꯏꯍꯟꯅꯕ ꯆꯍꯤ 5ꯒꯤ ꯄꯥꯟꯗꯝ ꯊꯝꯗꯨꯅ ꯊꯕꯛ ꯄꯥꯏꯈꯠꯂꯒꯅꯤ꯫ ꯏꯟꯗꯤꯌꯥꯒꯤ ꯇꯨꯔꯤꯖꯝ ꯁꯦꯛꯇꯔ ꯃꯄꯨꯡ ꯐꯥꯅ ꯆꯥꯎꯈꯠꯍꯟꯅꯕ ꯏꯟꯐ꯭ꯔꯥꯁ꯭ꯇ꯭ꯔꯛꯆꯔ ꯀꯌꯥ ꯁꯦꯝꯒꯠꯂꯒꯅꯤ꯫ ꯁ꯭ꯇꯦꯠ ꯑꯃꯗꯤ ꯄ꯭ꯔꯥꯏꯚꯦꯠ ꯁꯦꯛꯇꯔꯒ ꯈꯨꯠꯁꯝꯅꯗꯨꯅ ꯔꯤꯖꯅꯦꯜ ꯃꯦꯗꯤꯀꯦꯜ ꯇꯨꯔꯤꯖꯝ ꯍꯕ ꯃꯉꯥ ꯗꯤꯕꯦꯂꯞ ꯇꯧꯔꯒꯅꯤ ꯑꯃꯁꯨꯡ ꯍꯦꯔꯤꯇꯦꯖ ꯑꯃꯗꯤ ꯀꯜꯆꯔꯦꯜ ꯗꯦꯁꯇꯤꯅꯦꯁꯟꯁꯤꯡ ꯍꯦꯟꯅ ꯆꯥꯎꯈꯠꯍꯟꯅꯕ ꯏꯀꯣ ꯑꯦꯟ ꯑꯦꯗꯚꯦꯟꯆꯔ ꯇꯨꯔꯤꯖꯝꯗ ꯃꯤꯠꯌꯦꯡ ꯊꯝꯗꯨꯅ ꯊꯕꯛ ꯄꯥꯏꯈꯠꯂꯒꯅꯤ꯫ ꯃꯈꯥ ꯇꯥꯕ ꯄꯥꯎ ꯄꯤꯖꯔꯤ꯫ ꯕꯖꯦꯠꯇ ꯁꯦꯟꯃꯤꯠꯂꯣꯟꯒꯤ ꯑꯣꯏꯕ ꯑꯋꯥꯕꯁꯤꯡꯒꯤ ꯁꯣꯂꯨꯁꯟ ꯑꯃ ꯐꯥꯎꯕ ꯌꯥꯎꯔꯛꯈꯤꯗꯦ, ꯈꯔꯒꯦ꯫ ꯁꯦꯟꯇꯔ ꯂꯩꯉꯥꯛꯅ ꯄꯥꯔꯂꯤꯌꯥꯃꯦꯟꯠꯇ ꯄꯨꯊꯣꯛꯈꯤꯕ ꯌꯨꯅꯤꯌꯟ ꯕꯖꯦꯠ 2026 ꯑꯁꯤꯗ ꯂꯩꯕꯥꯛ ꯑꯁꯤꯗ ꯃꯤꯌꯥꯝꯅ ꯊꯦꯡꯅꯔꯤꯕ ꯁꯦꯟꯃꯤꯠꯂꯣꯟꯒꯤ ꯑꯣꯏꯕ ꯑꯋꯥꯕ, ꯄꯣꯂꯤꯇꯤꯀꯦꯜꯒꯤ ꯑꯣꯏꯕ ꯆꯔꯥꯡꯅꯕ ꯑꯃꯁꯨꯡ ꯈꯨꯟꯅꯥꯏꯒꯤ ꯑꯣꯏꯕ ꯈꯨꯗꯣꯡꯆꯥꯗꯕ ꯀꯌꯥ ꯑꯁꯤꯒꯤ ꯁꯣꯂꯨꯁꯟ ꯑꯃ ꯐꯥꯎꯕ ꯌꯥꯎꯔꯛꯈꯤꯗꯦ ꯍꯥꯏꯅ ꯀꯣꯡꯒ꯭ꯔꯦꯁ ꯄ꯭ꯔꯁꯤꯗꯦꯟꯠ ꯃꯜꯂꯤꯀꯥꯔꯖꯨꯟ ꯈꯥꯔꯒꯦꯅ ꯄꯦꯟꯗꯕ ꯐꯣꯡꯗꯣꯛꯈꯤꯕꯒ ꯂꯣꯏꯅꯅ ꯃꯣꯗꯤꯅ ꯂꯨꯆꯤꯡꯕ ꯂꯩꯉꯥꯛ ꯑꯁꯤ ꯑꯅꯧꯕ ꯋꯥꯈꯜꯂꯣꯟ ꯄꯨꯊꯣꯛꯄ ꯉꯝꯗꯕ ꯇꯨꯐꯛ ꯇꯨꯐꯥꯏ ꯆꯜꯂꯕ ꯂꯩꯉꯥꯛ ꯑꯣꯏꯔꯦ ꯍꯥꯏꯈꯤ꯫ ꯈꯥꯔꯒꯦꯅ ꯍꯥꯏ, ꯕꯖꯦꯠ 2026ꯇ ꯂꯩꯉꯥꯛꯀꯤ ꯑꯣꯏꯕ ꯃꯌꯦꯛ ꯁꯦꯡꯕ ꯄꯣꯂꯤꯁꯤ, ꯃꯤꯠꯌꯦꯡ ꯑꯃꯗꯤ ꯄꯣꯂꯤꯇꯤꯀꯦꯜꯒꯤ ꯑꯣꯏꯕ ꯋꯥꯁꯛ ꯌꯥꯎꯗꯕꯗ ꯅꯠꯇꯅ ꯃꯤꯌꯥꯝꯅ ꯕꯖꯦꯠ ꯑꯁꯤ ꯐꯦꯗꯔꯦꯂꯤꯖꯝꯗ ꯀꯦꯟ ꯈꯪꯍꯟꯕ ꯑꯣꯏꯅ ꯎꯅꯔꯦ ꯍꯥꯏꯈꯤ꯫ ꯕꯖꯦꯠ 2026ꯅ ꯚꯤꯖꯤꯠ ꯚꯥꯔꯠꯀꯤ ꯂꯝꯕꯤ ꯁꯦꯝꯂꯒꯅꯤ, ꯃꯣꯗꯤ꯫ ꯌꯨꯅꯤꯌꯟ ꯕꯖꯦꯠ 2026-27 ꯑꯁꯤ ꯃꯥꯂꯦꯝꯒꯤ ꯐꯝꯕꯥꯛ ꯊꯛꯇ ꯏꯟꯗꯤꯌꯥꯅ ꯂꯧꯔꯤꯕ ꯁꯦꯟꯃꯤꯠꯂꯣꯟꯒꯤ ꯑꯣꯏꯕ ꯊꯧꯗꯥꯡ ꯍꯦꯟꯅ ꯃꯄꯥꯡꯒꯜ ꯀꯟꯈꯠꯍꯟꯒꯗꯕ ꯑꯃꯁꯨꯡ ꯂꯩꯕꯥꯛ ꯑꯁꯤꯒꯤ ꯇꯨꯡꯂꯝꯆꯠꯇ ꯑꯁꯥꯟꯕ ꯃꯤꯠꯌꯦꯡ ꯊꯝꯕ ꯕꯖꯦꯠꯅꯤ ꯍꯥꯏꯅ ꯄ꯭ꯔꯥꯏꯝ ꯃꯤꯅꯤꯁꯇꯔ ꯃꯣꯗꯤꯅ ꯐꯣꯡꯗꯣꯛꯈꯤꯕꯒ ꯂꯣꯏꯅꯅ ꯕꯖꯦꯠ ꯑꯁꯤꯅ ꯚꯤꯖꯤꯠ ꯚꯥꯔꯠ, ꯑꯥꯠꯃꯅꯤꯔꯚꯔ ꯑꯃꯗꯤ ꯏꯟꯗꯤꯌꯥꯗ ꯁꯥꯖꯕ ꯄꯣꯠꯊꯣꯛ ꯆꯥꯎꯈꯠꯍꯟꯕꯒꯤ ꯂꯝꯕꯤ ꯑꯗꯨ ꯁꯦꯝꯕ ꯉꯝꯂꯒꯅꯤ ꯍꯥꯏꯈ꯭ꯔꯦ꯫ ꯀꯦꯟꯁꯔ ꯍꯤꯗꯥꯛ 17ꯇꯒꯤ ꯀꯁꯇꯝꯁ ꯗ꯭ꯌꯨꯇꯤ ꯂꯧꯊꯣꯛꯈ꯭ꯔꯦ, ꯃꯃꯜ ꯍꯣꯡꯊꯔꯛꯂꯒꯅꯤ꯫ ꯌꯨꯅꯤꯌꯟ ꯐꯥꯏꯅꯥꯟꯁ ꯃꯤꯅꯤꯁꯇꯔ ꯅꯤꯔꯃꯂꯥ ꯁꯤꯇꯥꯔꯥꯃꯟꯅ ꯄꯨꯊꯣꯛꯈꯤꯕ ꯌꯨꯅꯤꯌꯟ ꯕꯖꯦꯠ 2026ꯇ ꯀꯦꯟꯁꯔꯒ ꯃꯔꯤ ꯂꯩꯅꯕ ꯍꯤꯗꯥꯛ 17ꯇꯒꯤ ꯕꯦꯁꯤꯛ ꯀꯁꯇꯝꯁ ꯗ꯭ꯌꯨꯇꯤ ꯂꯧꯊꯣꯛꯂꯒꯅꯤ ꯐꯣꯡꯗꯣꯛꯈꯤꯕꯒ ꯂꯣꯏꯅꯅ ꯀꯦꯟꯁꯔ ꯂꯥꯏꯅꯥ ꯃꯥꯌꯣꯛꯅꯅꯕ ꯍꯣꯠꯅꯕꯗ ꯁꯦꯜ ꯌꯥꯝꯅ ꯆꯪꯕꯗꯒꯤ ꯑꯋꯥꯕ ꯃꯥꯌꯣꯛꯅꯗꯨꯅ ꯍꯤꯡꯂꯤꯕ ꯀꯦꯟꯁꯔ ꯄꯦꯁꯦꯟꯠꯁꯤꯡꯗ ꯇ꯭ꯔꯤꯠꯃꯦꯟꯠꯀꯤ ꯁꯦꯟꯐꯝ ꯍꯟꯊꯍꯟꯗꯨꯅ ꯆꯥꯎꯅ ꯈꯨꯗꯣꯡ ꯆꯥꯍꯜꯂꯒꯅꯤ ꯍꯥꯏꯔꯤ꯫ ꯀꯃꯔꯁꯤꯌꯦꯜ LPGꯒꯤ ꯃꯃꯜ ꯂꯨꯄꯥ 49 ꯍꯦꯟꯒꯠꯈ꯭ꯔꯦ꯫ ꯑꯣꯏꯜ ꯃꯥꯔꯀꯦꯇꯤꯡ ꯀꯝꯄꯦꯅꯤꯁꯤꯡꯅ ꯀꯤꯂꯣꯒ꯭ꯔꯥꯝ 19 ꯂꯨꯝꯕ ꯀꯃꯔꯁꯤꯌꯦꯜ LPGꯒꯤ ꯃꯃꯜ ꯉꯁꯤꯗꯒꯤ ꯍꯧꯅ ꯂꯨꯄꯥ 49 ꯍꯦꯟꯒꯠꯍꯟꯈ꯭ꯔꯦ꯫ ꯗꯣꯃꯦꯁꯇꯤꯛ ꯁꯤꯂꯤꯟꯗꯔꯒꯤ ꯃꯃꯜꯗꯤ ꯑꯍꯣꯡꯕ ꯂꯩꯔꯣꯏ ꯍꯥꯏꯔꯤ꯫ ꯂꯩꯕꯥꯛ ꯑꯁꯤꯒꯤ ꯀꯣꯅꯨꯡ ꯑꯣꯏꯔꯤꯕ ꯅ꯭ꯌꯨ ꯗꯦꯜꯂꯤꯗ ꯀꯦꯖꯤ 19 ꯂꯨꯝꯕ ꯀꯃꯔꯁꯤꯌꯦꯜ LPG ꯁꯤꯂꯤꯟꯗꯔꯒꯤ ꯃꯃꯜ ꯑꯁꯤ ꯂꯨꯄꯥ 1740.50 ꯌꯧꯈ꯭ꯔꯦ꯫ ꯀꯦꯖꯤ 14.2 ꯂꯨꯝꯕ ꯗꯣꯃꯦꯁꯇꯤꯛ LPG ꯁꯤꯂꯤꯟꯗꯔꯒꯤ ꯃꯃꯜꯗꯤ ꯍꯥꯟꯅꯗꯒꯤ ꯑꯍꯣꯡꯕ ꯂꯩꯈꯤꯗꯦ ꯍꯥꯏꯔꯤ꯫ ꯕꯖꯦꯠꯇ ꯄꯜꯂꯛꯄ ꯋꯥꯐꯝ ꯑꯃꯅ ꯏꯟꯗꯤꯌꯥꯟ ꯁ꯭ꯇꯣꯛ ꯃꯥꯔꯀꯦꯠ ꯃꯔꯥꯏ ꯆꯥꯏꯊꯍꯜꯂꯛꯈ꯭ꯔꯦ꯫ ꯏꯟꯚꯦꯁꯇꯔꯁꯤꯡꯒꯤ ꯂꯨꯄꯥ ꯀ꯭ꯔꯣꯔ ꯂꯥꯈ 10 ꯃꯥꯡꯈ꯭ꯔꯦ꯫ ꯐꯥꯏꯅꯥꯟꯁ ꯃꯤꯅꯤꯁꯇꯔ ꯅꯤꯔꯃꯂꯥ ꯁꯤꯇꯥꯔꯥꯃꯟꯅ ꯄꯥꯔꯂꯤꯌꯥꯃꯦꯟꯠꯇ ꯕꯖꯦꯠ 2026ꯀꯤ ꯃꯔꯨꯑꯣꯏꯕ ꯋꯥꯔꯣꯜꯁꯤꯡ ꯊꯝꯕꯗ ꯄꯜꯂꯛꯄ ꯋꯥꯐꯝ ꯑꯃꯅ ꯏꯟꯗꯤꯌꯥꯒꯤ ꯁ꯭ꯇꯣꯛ ꯃꯥꯔꯀꯦꯠ, ꯏꯀ꯭ꯋꯤꯇꯤ ꯃꯥꯔꯀꯦꯠ, ꯀ꯭ꯔꯥꯁ ꯇꯧꯍꯟꯈ꯭ꯔꯦ꯫ ꯁ꯭ꯇꯣꯛ ꯃꯥꯔꯀꯦꯠ ꯀ꯭ꯔꯥꯁ ꯑꯁꯤꯅ ꯏꯟꯚꯦꯁꯇꯔꯁꯤꯡꯒꯤ ꯂꯨꯄꯥ ꯀ꯭ꯔꯣꯔ ꯂꯥꯈ 10 ꯔꯣꯝ ꯄꯨꯡ ꯈꯔꯒꯤ ꯃꯅꯨꯡꯗ ꯃꯥꯡꯍꯟꯈ꯭ꯔꯦ ꯍꯥꯏꯔꯤ꯫ ꯏꯞꯁꯇꯤꯟ ꯐꯥꯏꯜꯁꯇ PMOꯗꯒꯤ ꯃꯤꯡ ꯄꯜꯂꯛꯈꯤꯕꯁꯤ ꯂꯩꯕꯥꯛ ꯑꯁꯤꯒꯤ ꯏꯀꯥꯏꯅꯤꯡꯉꯥꯏꯅꯤ꯫ ꯃꯤꯌꯥꯝꯅ ꯃꯁꯥꯅ ꯁꯦꯡꯗꯣꯛꯐꯝ ꯊꯣꯛꯏ, ꯄꯥꯋꯟ ꯈꯦꯔꯥ꯫ ꯌꯨꯅꯥꯏꯇꯦꯗ ꯁ꯭ꯇꯦꯠꯅ ꯃꯔꯥꯜ ꯂꯩꯔꯦ ꯍꯥꯏꯅ ꯂꯥꯎꯊꯣꯛꯈ꯭ꯔꯕ ꯁꯦꯛꯁ ꯇ꯭ꯔꯥꯐꯤꯀꯔ ꯑꯃꯁꯨꯡ ꯁꯦꯛꯁ ꯑꯣꯐꯦꯟꯗꯔ ꯖꯦꯐ꯭ꯔꯤ ꯑꯦꯞꯁꯇꯤꯟꯒꯤ ꯃꯊꯛꯇ ꯊꯤꯖꯤ ꯍꯨꯝꯕꯒꯤ ꯊꯕꯛ ꯆꯠꯊꯕꯒꯤ ꯁꯔꯨꯛ ꯑꯃ ꯑꯣꯏꯅ ꯃꯍꯥꯛꯀꯤ ꯄꯥꯔꯁꯣꯅꯦꯜ ꯑꯣꯏꯕ ꯐꯥꯏꯜ ꯀꯌꯥ ꯗꯤꯀ꯭ꯂꯥꯁꯤꯐꯥꯏ ꯇꯧꯗꯨꯅ ꯃꯤꯌꯥꯝꯗ ꯄꯨꯊꯣꯛꯇꯨꯅ ꯎꯠꯄꯒꯤ ꯊꯕꯛ ꯄꯥꯏꯈꯠꯇꯨꯅ ꯂꯥꯛꯈꯤꯕꯒꯤ ꯁꯔꯨꯛ ꯑꯃ ꯑꯣꯏꯅ ꯉꯔꯥꯡ US department of ꯖꯁꯇꯤꯁꯅ ꯊꯥꯗꯣꯔꯛꯈꯤꯕ ꯑꯅꯧꯕ ꯏꯞꯁꯇꯤꯟ ꯐꯥꯏꯜ ꯀꯌꯥꯗ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯃꯤꯡ ꯌꯥꯎꯔꯛꯈꯤꯕꯗꯨ ꯀꯣꯡꯒ꯭ꯔꯦꯁ ꯂꯨꯆꯤꯡꯕ ꯄꯋꯟ ꯈꯦꯔꯥꯅ ꯂꯩꯕꯥꯛ ꯑꯁꯤꯒꯤ ꯑꯣꯏꯅ ꯏꯀꯥꯏꯅꯤꯡꯉꯥꯏꯅꯤ ꯑꯃꯁꯨꯡ ꯃꯣꯗꯤꯅ ꯃꯤꯌꯥꯝꯗ ꯁꯦꯡꯗꯣꯛꯐꯝ ꯊꯣꯛꯏ ꯍꯥꯏꯅ ꯐꯣꯡꯗꯣꯛꯈ꯭ꯔꯦ꯫ ꯐꯦꯕ꯭ꯔꯨꯋꯥꯔꯤ ꯊꯥ ꯑꯁꯤ ꯃꯍꯧꯁꯥꯗꯒꯤ ꯍꯦꯟꯅ ꯁꯥꯒꯗꯧꯔꯤ, ꯔꯕꯤ ꯀ꯭ꯔꯣꯞꯁꯤꯡꯗ ꯁꯣꯜꯂꯛꯀꯗꯧꯔꯤ, IMD꯫ February ꯊꯥ ꯑꯁꯤ ꯃꯍꯧꯁꯥꯗꯒꯤ ꯍꯦꯟꯅ ꯈꯔ ꯁꯥꯒꯗꯧꯔꯤ ꯑꯃꯁꯨꯡ ꯃꯁꯤꯅ ꯆꯍꯤ ꯑꯁꯤꯒꯤ ꯔꯕꯤ ꯀ꯭ꯔꯣꯞꯁꯤꯡꯗ ꯁꯣꯜꯂꯛꯀꯗꯧꯔꯤ ꯍꯥꯏꯅ ꯏꯟꯗꯤꯌꯥꯟ ꯃꯦꯇꯣꯔꯣꯂꯣꯖꯤꯀꯦꯜ ꯗꯤꯄꯥꯔꯠꯃꯦꯟꯠ, IMDꯅ ꯐꯣꯡꯗꯣꯛꯈ꯭ꯔꯦ꯫ IMDꯅ ꯍꯥꯏ, ꯃꯍꯧꯁꯥꯒꯤ ꯈꯔ ꯍꯦꯟꯅ ꯁꯥꯒꯗꯧꯔꯤꯕ ꯑꯁꯤꯅ ꯒꯦꯍꯨ, ꯑꯣꯏꯜ ꯁꯤꯗ ꯑꯃꯗꯤ ꯍꯋꯥꯏꯅꯆꯤꯡꯕ ꯔꯕꯤ ꯀ꯭ꯔꯣꯞꯁꯤꯡꯒꯤ ꯄꯣꯠꯊꯣꯛ ꯍꯟꯊꯍꯜꯂꯛꯄ ꯌꯥꯏ꯫ ꯄꯣꯠꯊꯣꯛ ꯍꯟꯊꯍꯜꯂꯛꯀꯗꯧꯔꯤꯕꯁꯤ ꯃꯔꯨꯑꯣꯏꯅ ꯐꯦꯕ꯭ꯔꯨꯋꯥꯔꯤ ꯊꯥ ꯑꯁꯤꯗ ꯃꯍꯧꯁꯥꯗꯒꯤ ꯈꯔ ꯍꯦꯟꯅ ꯁꯥꯒꯗꯧꯔꯤꯕꯁꯤꯅ ꯇꯤꯟ ꯀꯥꯡꯒꯤ ꯆꯥꯡ ꯍꯦꯟꯒꯠꯍꯟꯗꯨꯅ ꯀ꯭ꯔꯣꯞꯁꯤꯡ ꯑꯁꯤ ꯃꯄꯨꯡ ꯃꯍꯩ ꯐꯥꯔꯛꯄ ꯃꯇꯝ ꯑꯗꯨꯗ ꯁꯣꯜꯂꯛꯀꯗꯕꯅꯤ꯫ ꯃꯁꯤꯗ ꯅꯠꯇꯅ ꯃꯍꯧꯁꯥꯗꯒꯤ ꯈꯔ ꯍꯦꯟꯅ ꯁꯥꯒꯗꯧꯔꯤꯕ ꯑꯁꯤꯅ ꯔꯕꯤ ꯀ꯭ꯔꯣꯞꯁꯤꯡ ꯑꯁꯤ ꯊꯨꯅ ꯃꯄꯨꯡ ꯃꯔꯩ ꯐꯥꯍꯟꯈꯤꯗꯨꯅ ꯄꯣꯠꯊꯣꯛꯀꯤ ꯑꯣꯏꯕ ꯀ꯭ꯋꯥꯂꯤꯇꯤ ꯑꯃꯁꯨꯡ ꯀ꯭ꯋꯥꯟꯇꯤꯇꯤꯗ ꯍꯟꯊꯍꯜꯂꯛꯀꯅꯤ꯫ ꯄꯨꯊꯣꯛꯀꯗꯧꯔꯤꯕ ꯒ꯭ꯔꯦꯟꯁꯤꯡ ꯑꯗꯨ ꯃꯔꯨ ꯐꯖꯅ ꯆꯪꯗꯕ ꯌꯥꯏ꯫ ꯑꯣꯏꯜ ꯁꯤꯗ ꯑꯃꯗꯤ ꯍꯪꯒꯥꯝ, ꯍꯋꯥꯏ ꯊꯔꯥꯛꯅꯆꯤꯡꯕ, ꯄꯥꯜꯁꯅꯆꯤꯡꯕ ꯉꯟꯅ ꯃꯄꯥꯟ ꯁꯥꯗꯨꯅ ꯃꯄꯨꯡ ꯃꯔꯩ ꯐꯥꯗ꯭ꯔꯤꯉꯩꯗ ꯃꯍꯩ ꯌꯥꯅꯕ ꯍꯣꯠꯅꯔꯛꯇꯨꯅ ꯄꯣꯠꯊꯣꯛ ꯍꯟꯊꯍꯜꯂꯛꯄ ꯌꯥꯏ ꯍꯥꯏꯈꯤ꯫ ꯆꯦꯛꯁꯤꯟ ꯊꯧꯔꯥꯡ ꯂꯧꯈꯠꯄ ꯑꯣꯏꯅ IMDꯅ Agriculture Ministry, Indian Council of Agricultural Research ꯑꯃꯗꯤ ꯁ꯭ꯇꯦꯠ ꯂꯩꯉꯥꯛꯁꯤꯡꯒ ꯈꯨꯠꯁꯝꯅꯗꯨꯅ ꯑꯦꯒ꯭ꯔꯣ ꯃꯦꯇꯣꯔꯣꯂꯣꯖꯤꯀꯦꯜ ꯑꯦꯗꯚꯥꯏꯖꯔꯤ ꯑꯃ ꯏꯁꯨ ꯇꯧꯗꯨꯅ ꯂꯧꯃꯤꯁꯤꯡꯗ ꯃꯈꯣꯏꯅ ꯊꯥꯔꯤꯕ ꯃꯍꯩ ꯃꯔꯣꯡꯁꯤꯡ ꯑꯗꯨꯅ ꯃꯄꯥꯟ ꯁꯥꯠꯂꯛꯄ, ꯃꯍꯩ ꯌꯥꯟꯕ ꯍꯧꯔꯛꯄ ꯃꯇꯝꯗ ꯇ꯭ꯌꯨꯕꯔ ꯗꯤꯕꯂꯞꯃꯦꯟꯒꯤ ꯁ꯭ꯇꯦꯖꯗ ꯅꯨꯡꯁꯥ ꯃꯉꯥꯜ ꯃꯔꯥꯡ ꯀꯥꯏꯅ ꯐꯪꯍꯟꯕꯤꯌꯨ ꯑꯃꯁꯨꯡ ꯇꯣꯏꯅ ꯏꯁꯤꯡ ꯆꯥꯏꯗꯨꯅ ꯏꯁꯤꯡꯒꯤ ꯑꯋꯥꯠꯄ ꯂꯩꯍꯟꯕꯤꯒꯅꯨ ꯍꯥꯏꯅ ꯄꯥꯎꯇꯥꯛ ꯄꯤꯈ꯭ꯔꯦ꯫ ꯁꯤꯒ ꯂꯣꯏꯅꯅ ꯂꯣꯏꯖꯔꯦ ꯉꯁꯤ ꯐꯣꯡꯕ ꯍꯨꯏꯌꯦꯟ ꯂꯥꯟꯄꯥꯎ ꯄꯥꯎꯆꯦꯗꯒꯤ ꯈꯣꯝꯖꯤꯟꯖꯕ ꯃꯔꯨꯑꯣꯏꯕ ꯄꯥꯎꯁꯤꯡ꯫ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫